ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕ ꯕꯤꯀꯥꯁ NBSꯅ ꯏꯀꯣꯛ ꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ ꯁꯇ꯭ꯔꯨꯛꯀ 10 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯌꯣꯝꯕꯤ ꯑꯗꯨꯗꯤ ꯃꯁꯥꯗꯣ ꯋꯥꯈꯜ ꯅꯨꯡꯉꯥꯏꯇꯅ ꯍꯤꯛꯅ ꯀꯞꯂꯝꯕꯗꯒꯤ ꯑꯗꯨꯃꯛ ꯇꯨꯝꯊꯈ꯭ꯔꯕ ꯑꯣꯏ ꯏꯁꯤꯡ ꯃꯥꯏꯗꯨꯗ ꯉꯥꯔꯦ ꯍꯥꯏꯔꯒ ꯎꯃꯥꯏꯕꯤ 6 ꯑꯗꯨꯅ ꯃꯍꯥꯛꯀꯤ ꯑꯀꯣꯏꯕꯗꯨꯗ ꯁꯪꯉꯤ ꯏꯁꯥꯒꯣꯜꯁꯤꯡ ꯑꯗꯨ ꯏꯪꯒꯤꯠ ꯄꯤꯅꯔꯤꯕꯅꯤ ꯑꯊꯦꯡ ꯊꯦꯡꯆꯦꯜꯂꯛꯄ ꯃꯇꯝ ꯑꯁꯤꯕꯨꯅꯤ ꯃꯈꯣꯏꯅ ꯉꯥꯏꯔꯤꯕ ꯏꯁꯥꯒꯣꯜ 5 ꯑꯗꯨꯒꯤ ꯃꯅꯨꯡꯗ ꯏꯁꯥꯒꯣꯜ ꯑꯃ ꯄꯥꯏꯈꯠꯈ꯭ꯔꯦ ꯃꯁꯥꯗꯨ ꯐꯟꯅ ꯋꯥꯡꯅ ꯄꯥꯏꯈꯠꯂꯦ ꯍꯥꯏꯔꯒ ꯁꯅꯥ ꯀꯣꯅꯨꯡ ꯑꯁꯤꯒꯤ ꯃꯄꯥꯂꯥꯅ ꯎꯔꯨ ꯂꯩꯅ ꯄꯥꯏꯅ ꯌꯦꯡꯂꯤꯕꯅꯤ ꯃꯈꯥꯗ ꯊꯕꯛ ꯁꯨꯔꯤꯕ ꯁꯤꯟꯃꯤ ꯄꯨꯝꯅꯃꯛ ꯑꯗꯨ ꯂꯦꯞꯄ ꯂꯩꯇꯅ ꯁꯨꯔꯤꯕꯗꯨ ꯃꯍꯥꯛꯅ ꯎꯔꯤ ꯁꯤꯈꯛꯇꯁꯨ ꯅꯠꯇꯅ ꯃꯈꯣꯏꯒꯤ ꯃꯔꯛꯇ ꯃꯈꯨꯠꯇ ꯃꯇꯤꯛ ꯆꯥꯅ ꯈꯨꯠꯂꯥꯏ ꯄꯥꯏꯔꯕ ꯁꯅꯥ ꯀꯣꯅꯨꯡ ꯑꯁꯤꯗ ꯂꯩꯔꯤꯕ ꯐꯠꯈꯤꯗ꯭ꯔꯕ ꯂꯥꯟꯃꯤ ꯀꯌꯥꯅꯁꯨ ꯁꯪꯂꯤ ꯃꯐꯝ ꯈꯨꯗꯤꯡꯃꯛꯇ ꯁꯨꯝꯅ ꯇꯧꯔꯤꯉꯩꯗꯗꯤ ꯆꯪꯂꯨꯕ ꯌꯥꯈꯤꯔꯣꯏ ꯍꯥꯏꯗꯨꯅ ꯈꯜꯂꯗꯨꯅ ꯃꯍꯥꯛ ꯑꯃꯨꯛ ꯍꯟꯅ ꯄꯥꯏꯔꯛꯂꯒ ꯑꯇꯣꯞꯄ ꯏꯁꯥꯒꯣꯜꯁꯤꯡ ꯑꯗꯨꯗ ꯏꯪꯒꯤꯠ ꯄꯤꯅ ꯇꯥꯛꯂꯝ ꯅꯥꯀꯜ ꯑꯃꯔꯣꯝꯗꯅ ꯀꯝꯗꯧꯔꯤꯕ ꯁꯅꯥ ꯀꯣꯅꯨꯡ ꯑꯗꯨꯒꯤ ꯃꯅꯨꯡ ꯑꯗꯣꯝꯗꯅꯤ ꯁꯥꯐꯕꯗꯣ ꯃꯍꯥꯛ ꯃꯕꯨꯛ ꯄꯦꯟꯅ ꯄꯤꯛ ꯊꯟꯅ ꯆꯥꯈꯤꯕꯅ ꯃꯔꯝ ꯑꯣꯏꯔꯒ ꯍꯧꯖꯤꯛ ꯃꯄꯥꯡꯒꯜ ꯌꯥꯝꯅ ꯀꯜꯂꯝꯃꯤ ꯃꯁꯥꯗꯁꯨ ꯑꯋꯥꯕ ꯑꯃꯇ ꯈꯪꯂꯝꯗꯦ ꯑꯗꯨꯕꯨ ꯍꯟꯗꯛꯇꯤ ꯃꯍꯥꯛ ꯊꯕꯛ ꯁꯨꯕ ꯃꯇꯝꯗ ꯃꯔꯤꯜ ꯐꯨꯗꯣꯛꯄ ꯃꯈꯩ ꯁꯨꯔꯝꯗꯦ ꯈꯖꯤꯛ ꯃꯍꯥꯛ ꯃꯑꯣꯡ ꯃꯥꯜꯍꯟꯕꯒꯤ ꯃꯑꯣꯡꯗ ꯁꯨꯔꯝꯃꯤ ꯃꯍꯥꯛꯀꯤ ꯅꯥꯀꯜꯗꯁꯨ ꯂꯤꯆꯩ ꯑꯁꯥꯡ ꯑꯃ ꯄꯥꯏꯕ ꯂꯥꯟꯃꯤ ꯑꯃꯁꯨ ꯂꯩꯔꯤꯕ ꯅꯥꯀꯜꯗꯅ ꯊꯥꯡꯁꯥꯡ ꯌꯦꯞꯄ ꯂꯥꯟꯃꯤꯅꯤ ꯑꯩꯒꯤ ꯈꯨꯗꯣꯡꯆꯥꯕꯁꯤꯕꯨ ꯀꯌꯥꯝ ꯀꯨꯏꯅ ꯂꯩꯔꯒ ꯐꯪꯒꯗꯣꯏꯕ ꯁꯥꯅꯣ ꯌꯥꯔꯕꯗꯤ ꯃꯈꯣꯏꯒꯤ ꯁꯅꯥ ꯀꯣꯅꯨꯡ ꯑꯁꯤꯒꯤ ꯃꯄꯥꯜ ꯑꯁꯣꯝꯗ ꯊꯣꯛꯍꯧꯕꯁꯤꯅ ꯑꯩꯒꯤ ꯈ꯭ꯋꯥꯏꯗꯒꯤ ꯑꯐꯕ ꯑꯃ ꯑꯣꯏꯒꯗꯧꯔꯤꯕꯅꯤ ꯑꯗꯨꯕꯨ ꯇꯧꯔꯤꯕ ꯃꯑꯣꯡ ꯃꯇꯧ ꯑꯁꯤꯗ ꯍꯥꯏꯅ ꯆꯥꯎꯔꯕ ꯂꯩ ꯑꯗꯨ ꯂꯩꯃꯥꯏꯗꯨꯗ ꯊꯥꯅ ꯂꯩꯇꯣꯝꯁꯤꯡ ꯑꯗꯨ ꯊꯨꯒꯥꯏꯔꯤ ꯃꯇꯝ ꯑꯁꯤꯗ ꯈꯪꯍꯧꯗꯅ ꯃꯥ ꯈꯨꯗꯩꯀꯣꯜꯗꯒꯤ ꯂꯥꯛꯃꯤꯟꯅꯕ ꯃꯃꯥ ꯃꯆꯥ ꯑꯗꯨꯗꯤ ꯇꯣꯔꯥ ꯇꯨꯅ ꯇꯨꯊꯈ꯭ꯔꯦ ꯋꯥꯟꯊꯈ꯭ꯔꯦ ꯂꯦꯛꯊꯈ꯭ꯔꯦ ꯋꯥꯟꯊꯗꯨꯅ ꯇꯨꯔꯤꯕ ꯁꯥꯃ ꯍꯛꯆꯥꯡ ꯑꯗꯨꯗ ꯀꯜꯂꯤ ꯂꯤꯆꯩ ꯑꯗꯨꯅ ꯀꯟꯅ ꯐꯠꯈꯤꯗ꯭ꯔꯕ ꯂꯥꯟꯃꯤꯁꯤꯡ ꯑꯗꯨꯅ ꯀꯔꯤꯒꯤꯗꯃꯛ ꯋꯥꯟꯊꯔꯤꯕꯅꯣ ꯍꯥꯏꯕꯒꯤ ꯃꯑꯣꯡꯗ ꯃꯆꯤꯜ ꯑꯗꯨꯗꯁꯨ ꯄꯦꯄꯥ ꯉꯥꯡꯉꯤ ꯎꯔꯕ ꯑꯣꯏꯔꯦ ꯃꯗꯨ ꯄꯨꯝꯅꯃꯛ ꯑꯗꯨ ꯁꯥꯐꯕꯗꯨꯅꯁꯨ ꯃꯈꯨꯠꯅ ꯄꯥꯏꯔꯝꯂꯤꯕ ꯂꯩ ꯑꯗꯨ ꯂꯥꯛꯇꯅ ꯂꯪꯊꯣꯛꯂꯝꯂꯤ ꯍꯥꯏꯔꯒ ꯃꯈꯣꯡꯗ ꯎꯔꯤ ꯊꯨꯔꯤꯕꯗꯨꯒ ꯂꯣꯏꯅꯅ ꯃꯍꯥꯛ ꯆꯦꯟꯁꯤꯜꯂꯛꯏ ꯃꯃꯥ ꯃꯆꯥꯗꯨꯒꯤ ꯃꯅꯥꯛꯇ ꯃꯄꯨꯔꯣꯏꯕ ꯑꯗꯨꯁꯨ ꯅꯥꯀꯜ ꯑꯃꯔꯣꯝꯗ ꯋꯥꯅ ꯆꯪꯅ ꯂꯥꯎ ꯈꯣꯡꯗꯨꯅ ꯂꯩꯔꯤꯕꯅꯤ ꯑꯃꯨꯛꯇꯗꯤ ꯑꯩꯒꯤ ꯅꯨꯄꯤ ꯑꯉꯥꯡꯁꯤꯕꯨ ꯀꯟꯕꯤꯌꯨ ꯍꯥꯏꯗꯅ ꯁꯥꯐꯕꯁꯤꯅ ꯆꯪꯁꯤꯜꯂꯛꯂꯦ ꯍꯥꯏꯔꯒ ꯇꯥꯗ ꯀꯔꯤꯁꯨ ꯈꯟꯕꯤꯒꯅꯣ ꯅꯅꯥꯎ ꯂꯩꯔꯤꯕꯁꯤꯗꯤ ꯇꯩꯃ ꯍꯥꯏꯗꯅ ꯃꯍꯥꯛꯁꯨ ꯆꯪꯁꯤꯜꯂꯛꯂꯦ ꯈꯪꯍꯧꯗꯅ ꯃꯥꯒꯤ ꯆꯦꯡꯁꯥꯏꯕ ꯃꯄꯥ ꯇꯝꯅ ꯈꯨꯇꯨꯝꯗ ꯖꯣꯛ ꯂꯥꯎꯅ ꯊꯤꯜꯂꯛꯏ ꯉꯥꯏꯍꯥꯛꯇꯔꯪ ꯆꯠꯅ ꯁꯥꯐꯕ ꯂꯩꯃꯥꯏꯗ ꯇꯨꯁꯜꯂꯒ ꯇꯥꯈ꯭ꯔꯦ ꯃꯁꯤꯗꯒꯤ ꯈꯪꯍꯧꯗ ꯈꯨꯗꯩꯀꯣꯜꯒꯤ ꯈꯨꯟꯖꯥꯁꯤꯡ ꯑꯗꯨ ꯃꯍꯩ ꯃꯇꯥꯡ ꯆꯞ ꯆꯥꯅ ꯁꯥꯎꯅꯔꯛꯂꯕ ꯑꯣꯏ ꯃꯈꯣꯡ ꯃꯈꯨꯠꯇ ꯄꯨꯜꯂꯤꯕ ꯊꯧꯔꯤꯌꯣ ꯀꯔꯤꯌꯣ ꯂꯣꯏꯅꯅ ꯃꯈꯣꯏꯒꯤ ꯃꯔꯛꯇ ꯐꯠꯈꯤꯗ꯭ꯔꯕ ꯂꯥꯟꯃꯤ ꯂꯩꯔꯤꯕꯁꯤꯡ ꯑꯗꯨꯗ ꯑꯣꯟꯁꯟꯗꯅ ꯄꯨꯡꯐꯨꯗ ꯃꯈꯨꯠꯅ ꯄꯥꯏꯔꯤꯕ ꯈꯨꯠꯂꯥꯏꯗꯨꯅ ꯊꯣꯝꯗꯅ ꯂꯥꯟꯃꯤ ꯃꯌꯥꯝ ꯑꯗꯨ ꯊꯕꯛ ꯁꯨꯔꯤꯕ ꯃꯌꯥꯝ ꯑꯗꯨꯅ ꯐꯨꯊꯕ ꯍꯧꯔꯛꯂꯅ ꯈꯪꯂꯦ ꯎꯔꯦ ꯁꯅꯥ ꯀꯣꯅꯨꯡ ꯃꯅꯨꯡ ꯑꯗꯨꯗ ꯂꯩꯔꯤꯕ ꯅꯤꯡꯊꯧ ꯑꯣꯏꯔꯤꯕꯗꯨꯅꯁꯨ ꯃꯕꯨꯛ ꯄꯦꯟꯅ ꯆꯥꯔꯒ ꯂꯩꯔꯝꯕꯗꯒꯤ ꯃꯅꯥꯏꯔꯣꯏꯕ ꯑꯃꯅ ꯆꯦꯟꯁꯤꯜꯂꯛꯂꯒ ꯇꯝꯕꯗꯒꯤ ꯏꯅꯤꯡꯊꯧ ꯑꯩꯈꯣꯏꯒꯤ ꯂꯥꯟꯃꯤꯁꯤꯡꯅ ꯊꯕꯛ ꯁꯨꯔꯤꯕꯒꯤ ꯃꯔꯛꯇ ꯁꯪꯕꯁꯤꯡ ꯂꯥꯟꯃꯤꯁꯤꯡ ꯑꯁꯤ ꯄꯨꯂꯞꯅ ꯊꯕꯛ ꯁꯨꯔꯤꯕꯁꯤꯡ ꯑꯁꯤꯗ ꯑꯣꯝꯁꯤꯜꯂꯒ ꯄꯨꯈ꯭ꯔꯦ ꯃꯁꯤꯕꯨ ꯀꯝꯗꯧꯒꯗꯧꯔꯤꯕꯅꯣ ꯐꯨꯛ ꯍꯧꯒꯠꯂꯤ ꯃꯗꯨ ꯌꯥꯕ꯭ꯔꯥ ꯆꯠꯂꯨ ꯅꯈꯣꯏ ꯀꯌꯥ ꯑꯃ ꯆꯪꯉꯨ ꯅꯈꯨꯠꯇ ꯃꯇꯤꯛ ꯆꯥꯕ ꯈꯨꯠꯂꯥꯏ ꯄꯥꯏꯌꯨ ꯎꯇꯨꯛ ꯑꯣꯏꯔꯕꯁꯨ ꯊꯦꯡꯅꯕ ꯊꯣꯝꯇꯠꯇꯨꯅ ꯍꯥꯠꯇꯣꯛꯎ ꯐꯨꯗꯠꯂꯨ ꯃꯁꯤꯡ ꯌꯥꯝꯗ꯭ꯔꯕ ꯑꯩꯈꯣꯏꯒꯤ ꯂꯥꯟꯃꯤ 35 ꯈꯛ ꯉꯥꯏꯔꯤꯕꯁꯤ ꯃꯈꯥ ꯇꯥꯅ ꯃꯥꯡꯕ ꯆꯠꯂꯨ ꯊꯤꯜꯂꯕꯅꯤ ꯍꯥꯏꯗꯅ ꯂꯥꯎꯕꯗꯒꯤ ꯂꯥꯟꯃꯤꯁꯤꯡ ꯑꯗꯨ ꯃꯈꯨꯠꯇ ꯎꯇꯨꯛ ꯄꯥꯏꯔꯒ ꯆꯦꯟꯁꯤꯟꯅꯔꯒ ꯊꯕꯛ ꯁꯨꯔꯤꯕ ꯁꯤꯟꯃꯤꯁꯤꯡ ꯑꯗꯨ ꯐꯨꯊꯕ ꯍꯧꯔꯛꯅ ꯋꯥꯅꯒ ꯋꯥꯕꯅꯤ ꯆꯔꯥꯝ ꯆꯔꯅꯒ ꯊꯕꯛ ꯁꯨꯕꯅꯤ ꯃꯈꯣꯏꯗ ꯐꯨꯊꯗꯨꯅ ꯍꯧꯔꯛꯄꯗꯨꯗ ꯃꯈꯣꯏꯁꯨ ꯍꯦꯂꯥ ꯌꯥꯗꯦ ꯍꯟꯕ ꯀꯧꯕ ꯂꯩꯇꯦ ꯁꯤꯔꯒ ꯁꯤ ꯆꯪꯂꯒ ꯆꯪ ꯍꯥꯏꯕꯒꯤ ꯃꯑꯣꯡꯗ ꯀꯟꯅ ꯆꯪꯅꯔꯛꯂꯝꯃꯤ ꯃꯇꯝ ꯑꯁꯤꯗ ꯈꯪꯍꯧꯗꯅ ꯅꯣꯡꯃꯗꯨ ꯑꯇꯤꯌꯥꯗꯒ ꯇꯔꯪ ꯊꯣꯛꯂꯤꯕ ꯊꯥꯁꯦ ꯃꯍꯥꯛꯁꯨ ꯑꯃꯨꯕ ꯂꯩꯆꯤꯜꯅ ꯖꯔ ꯍꯥꯏꯗꯨꯅ ꯈꯨꯝꯖꯤꯟꯈꯤ ꯎꯔꯥꯎ ꯊꯔꯥꯎꯗꯨꯅ ꯍꯦꯛꯇ ꯃꯔꯥꯡ ꯂꯥꯡꯉꯤ ꯂꯥꯟꯃꯤ ꯑꯃꯠꯇ ꯆꯥꯎꯔꯕ ꯁꯅꯊꯣꯡ ꯑꯗꯨꯒꯤ ꯃꯅꯥꯛꯇꯒ ꯂꯩꯕ ꯅꯠꯇꯦ ꯂꯥꯟꯕꯟ ꯑꯗꯨꯒꯤ ꯃꯊꯛꯇꯒ ꯃꯈꯨꯠꯇ ꯈꯨꯠꯂꯥꯏ ꯄꯥꯏꯔꯒ ꯑꯃꯠꯇ ꯁꯪꯗ꯭ꯔꯕꯅꯤ ꯃꯈꯥꯗ ꯂꯣꯏꯅ ꯀꯨꯝꯊꯔꯛꯂꯦ ꯍꯥꯏꯔꯒ ꯊꯕꯛ ꯁꯨꯔꯤꯕ ꯁꯤꯟꯃꯤꯁꯤꯡ ꯑꯗꯨꯗ ꯐꯨꯗꯅ ꯃꯈꯣꯏꯒꯤ ꯁꯤꯟꯃꯤ ꯃꯔꯛꯇ ꯁꯣꯛꯄꯗꯨꯅ ꯂꯩꯔꯤꯕꯗꯨ ꯂꯧꯊꯣꯛꯅꯕ ꯍꯥꯏꯗꯅ ꯍꯣꯠꯅꯔꯤ ꯃꯇꯝ ꯑꯁꯤꯗ ꯈꯪꯍꯧꯗꯅ ꯃꯈꯣꯏꯒꯤ ꯁꯅꯥꯊꯣꯡ ꯆꯥꯎꯈ꯭ꯔꯕꯗꯣ ꯃꯊꯟꯗ ꯀꯦ ꯍꯥꯏꯗꯨꯅ ꯑꯍꯧꯕ ꯈꯣꯟꯖꯦꯜ ꯑꯃꯒ ꯂꯣꯏꯅꯅ ꯍꯥꯡꯇꯣꯛꯄ ꯍꯧꯔꯛꯂꯤ ꯂꯥꯟꯃꯤꯁꯤꯡꯗꯨ ꯆꯞ ꯂꯦꯞꯄꯤ ꯁꯤꯟꯃꯤꯁꯤꯡ ꯑꯗꯨꯁꯨ ꯂꯦꯞꯅꯈ꯭ꯔꯦ ꯅꯤꯡꯊꯧ ꯑꯗꯨꯁꯨ ꯁꯅꯥ ꯀꯣꯅꯨꯡ ꯃꯅꯨꯡ ꯑꯗꯣꯝꯗꯒꯤ ꯆꯦꯟꯊꯣꯔꯛꯂꯒ ꯁꯅꯥ ꯀꯣꯅꯨꯡ ꯃꯆꯤ ꯑꯗꯨꯗ ꯂꯦꯞꯂꯦ ꯍꯥꯏꯔꯒ ꯌꯦꯡꯉꯤ ꯀꯔꯝ ꯇꯧꯔꯤꯕꯅꯣ ꯑꯩꯈꯣꯏꯗꯤ ꯉꯛꯄꯅ ꯈꯝ ꯊꯦꯡꯈ꯭ꯔꯦ
샤오르바 샤나통아시 가나나 슝아시 파오바 항토르코 마발라 솜딩이 파카이르코 파오바 감드리 마코이니 헥 레이르빠디 아두부 ngasi디 가나슈 야우든 마발라 솜딩이 크레 하이든 항토르레 마이 아기 바깥 발로이네 마코데 탕상 티멘탈 리름 텐제 담마가 라이크라바니 샤나통아쇼 마타마시에 강오잖아 자오르바 샤고 무신 무브 아마 랍나 락리바도 마탁테 가리슈 통부 오디 샤골라도 마탄단 강오잖아 샤골라도 마콩콩망 탕갈리 하이르가 하오나 콩락리 마두디기 강리 마코이 닝타우 오이리바드나 야이 담마 마코이니 라이리바 샤나고 농시데 샤퐁락리 하이바도 마기 하르기 카라가 기르가 라이키바네 아두바도나 샤나고 농가쇼나 마톤 탕갈 마카이 센신크리 막 잉오나바 하이르 마팜 샤바데 루루기 칸나 센신키바 마나이로이바 아이타이 싱가드나 나기 셀리 마기 로이나 마나이로이바 아니디 부셀라가 창크라반 마보 나기 셀란나바기다 막다 강오나 샤골라도 마탄나다 헤헤 하이드르 콩 타옥실락람 샤오이 숨나기 샤골나티 아쇼케 마딕 샤오 샹크리 마마기 마담다 샤퐁키 야이 담바 싱 동키바 샤골 싱지기 한타키 샤퐁락리바 야이 담바 시기 샤골나시나 왕샤오바 얌니야니 아골로데 헷 타옥실락바가 라미 시기 루싱 브렐 오이리바든 인깃 피락바가 마코이나 파이리바 리룽 텐제 티멘타 헷 툼나 농 슈보곰나 샤오르바 샤골람나 쌍실락리바드기 마이가이 담나 ken kap lakpani lirung tenjai ten tharakpani timen ta langsilakpani makhoi ni langlak ibado sagol dugi masade yung labasu sagol adu tuba leiti adumak sumtring lepaga hauna khong yam nangak ibadi sagol asida kari sulirung tenjai na tharak lebado sangdi timen ta na yungak lebado sangdi masara tharaga adumak leimaida pop ta khiba ngakte 마타마시다 강호우던 마코이 아기바 복락 레라미 싱도 아무까 술리룽 텐제이 마싱 팅암나 타리 티멘타 마싱 팅암나 랑 당내 미국대 강호우다 야이 담마기 사고 탁아시나 무신무 마미 사미요이 카리요이 마곡 야우드바 사고 타오가 야이 담마 마고다 당상 빠이레가 쿠닥다 동레가 레이라 가라이 마이카이 담나 야이 담바신 센셀라키 하이부 사고 공탕도 라우나 탕레 하이리가 란미 레이리 마이케 야돔다 센셀라니 탕상도 왕나 탕갈라가 란미 싱아드디 마코이 아레이세비 타든 리롱 텐제 티멘타도 랑리 깝첼리 하도부 아레이슈 쇼방남람데 팅방남람데 아팅바 아마타 야우도 야이 담도 사고 타고도 동나 탕도 프레 하이 센셀리 하이르가 누시키 mamangthana makhoi lami singilu singpurel oi badugi mangak mapa chapchan sho haina kakip mangak kamasaga to khai ta I peribi kapgaleri pom namaksi uwada phajin punsinum thabak sholi mamiyoi homdra du sukhangli yai tamam famasi ra saphongle haibado mana aluda asiba hakshang targa leirabada yai tamado khudakta khangawdna maikhu amubagi shaktam lawraga mafamdudagi mangre lami singilu kiti kirom yeng leiri 마타마시다 강하우단 사고 세강 특특 동게 하이르가 란미 마야 마락 어두다 아무 마이코기 랑월랑다이 러르가 풋 랑나 파우도락레 란미 따라 아묵때다 마기 탕이 코하이다 마탓 따빠니 망아까 마사가 토카이 따그레 마시디 강하우단 란미 싱쇼 바이 레이 트라바니나 사모용 야바기 무었다 사마이 레이레가 시엔바 호나르가 시각다 수나타나 마콩다 우리와리다 기센나 타박 수할람리바 미오이 싱아드수 기반을 로이크 마마나 뽀뽀디기 아목다 파우가 야이 담마시 우자드리바니 마코이디 와리데 가리데 타바나탄 헥테 우라욱 타라우드나 마토아이 힝나바니 하이드나 뿔리바 우리와리에도 푹따나바 하이드나 마하이 랑나리 샤파바드수 마야 까마카이 마야 마락 어두다 아끼바 팡라바 땀치라바 야이 담마도 샤퐁라가 란미 까야 밑나 꾸빠다 탕 아목게 과이다 또밭 멍럭 타바싱아두기 란미 싱아두디 마토아이 힝나바니 하이드나 샤나고 농마이까 야돔 담나 센치나 기바 야오리 마타마시다 강가우드나 야이 담바도 란미 싱이 마동 샤나고 농마돔 마이까이 담나 샤고 사양 뜨가동 꾸덕꾸덕 하이드나 타우신 기름 방아가 팡나 아기바 팡나 야이 담바도나 샤고 타우신 기름 담다 랑직 랑나 마시다 마이라 타나레가 마샤나고 농마도 아움바다나 마탄다 랑고 이센친기 야이 담바주는 샤나고 농만 시리 핵상 기바가 타박 슈나리바 시미 싱마하이 아마 아니 난 톡나바 야오르레 마샤난 톡레 하이드나 아토 미오이 싱가두기 타독비기 하이바기 와카우 레이티 난 톡리바 미오이 싱가도 한나 파오바 잉암다비다 샤나고 농마시기 자오르바 샤나 통마두기 마이카 야돔다 센톡나 기바 야오이
ꯁꯒꯣꯜꯅ ꯈꯣꯡꯈꯤꯕꯒꯤ ꯃꯈꯣꯜ ꯃꯤꯑꯣꯏ ꯀꯌꯥ ꯎꯔꯥꯎ ꯊꯔꯥꯎꯅꯕꯒꯤ ꯃꯈꯣꯜ ꯑꯗꯨꯗ ꯑꯁꯣꯝꯅ ꯃꯥꯌꯣꯝꯕꯤ ꯑꯗꯨꯁꯨ ꯆꯤꯡꯃꯥꯏꯗ ꯉꯥꯅ ꯇꯨꯝꯂꯝꯕꯗꯣ ꯃꯍꯥꯛ ꯃꯤꯀꯞ ꯊꯣꯔꯛꯂꯕꯅꯤ ꯃꯤꯀꯞ ꯊꯣꯔꯛꯄꯒ ꯀꯔꯤꯒ ꯃꯍꯥꯛꯇꯤ ꯃꯁꯥꯗ ꯇꯔꯪ ꯏꯆꯠ ꯆꯠꯂꯤ ꯁꯒꯣꯜꯒꯤ ꯃꯈꯣꯜꯒ ꯇꯥꯔꯛꯄꯁꯤꯗ ꯑꯃꯨꯛꯁꯨ ꯃꯍꯥꯛ ꯇꯨ ꯈ꯭ꯌꯥꯎꯁꯨ ꯁꯒꯣꯜ ꯇꯔꯨꯛ ꯑꯗꯨꯅ ꯏꯪꯒꯤꯠ ꯄꯤꯅꯔꯤ ꯃꯇꯥꯡ ꯑꯁꯤ ꯆꯥꯔꯦ ꯍꯥꯏꯗꯨꯅ ꯈꯜꯂꯕ ꯃꯥꯜꯂꯤ ꯃꯥꯌꯣꯝꯕꯤꯁꯤꯗ ꯈꯣꯡꯅ ꯏꯅꯝꯗ ꯀꯥꯈꯠꯂꯣ ꯏꯅꯝꯗ ꯇꯣꯡꯈꯠꯂꯣ ꯍꯥꯏꯗꯨꯅ ꯏꯪꯒꯤꯠ ꯇꯧꯔꯤ ꯃꯥꯌꯣꯝꯕꯤ ꯑꯗꯨ ꯈꯪꯍꯧꯗꯨꯅ ꯁꯒꯣꯜ ꯃꯊꯛ ꯑꯃꯗ ꯐꯟ ꯆꯣꯡꯈꯠꯈ꯭ꯔꯤ ꯁꯒꯣꯜ ꯇꯔꯨꯛ ꯑꯗꯨ ꯍꯧꯅ ꯂꯥꯎꯅ ꯈꯣꯡꯂꯤ ꯍꯥꯏꯔꯒ ꯁꯅꯥ ꯀꯣꯅꯨꯡ ꯑꯗꯨꯒꯤ ꯃꯥꯏꯀꯩ ꯇꯝꯅ ꯄꯥꯏꯁꯤꯟꯈ꯭ꯔꯦ ꯃꯤꯑꯣꯏ ꯍꯨꯝꯗ꯭ꯔꯥ ꯑꯗꯨꯗꯤ ꯑꯃꯗꯒꯤ ꯑꯅꯤ ꯑꯅꯤꯗꯒꯤ ꯑꯍꯨꯝ ꯑꯁꯤꯃꯛ ꯁꯅꯥ ꯀꯣꯅꯨꯡ ꯑꯁꯤꯒꯤ ꯃꯄꯥꯜ ꯑꯁꯣꯝꯗ ꯆꯦꯟꯊꯣꯛꯅꯈꯤꯕꯅ ꯍꯧꯖꯤꯛ ꯃꯤꯑꯣꯏ 50ꯃꯨꯛꯇ ꯉꯥꯏꯔꯤ ꯑꯗꯨꯕꯨ ꯌꯥꯝꯅ ꯂꯨꯔꯤꯕꯗꯤ ꯈꯨꯗꯩ ꯈꯨꯜꯒꯤ ꯈꯨꯟꯖꯥ ꯑꯃꯠꯇ ꯍꯧꯖꯤꯛ ꯎꯔꯤꯁꯤꯡ ꯑꯁꯤ ꯅꯥꯟꯊꯣꯛꯄ ꯂꯧꯊꯣꯛꯄ ꯉꯝꯂꯝꯗꯦ ꯃꯔꯝꯗꯤ ꯃꯈꯣꯏꯅ ꯏꯀꯣꯟ ꯀꯣꯜꯂꯤ ꯃꯐꯝ ꯑꯁꯤꯗ ꯂꯩꯔꯤꯕ ꯈꯨꯟꯖꯥ ꯃꯌꯥꯝ ꯑꯁꯤꯒꯤ ꯃꯔꯛꯇꯒꯤ ꯃꯈꯣꯏꯗꯤ ꯑꯅꯧꯕ ꯃꯄꯥꯡꯒꯜ ꯀꯟꯕ ꯎꯔꯤꯁꯤꯡꯅ ꯆꯦꯟꯅ ꯐꯥꯖꯤꯟꯈꯤꯕꯅ ꯃꯔꯝ ꯑꯣꯏꯔꯒ ꯃꯈꯣꯏ ꯅꯥꯟꯊꯣꯛꯄ ꯉꯝꯗꯕꯅꯤ ꯑꯃ ꯑꯅꯤ ꯅꯥꯟꯊꯣꯛꯂꯒ ꯆꯠꯅꯈ꯭ꯔꯤꯕꯁꯤꯡ ꯑꯁꯤꯅ ꯃꯌꯥꯝ ꯃꯔꯛꯁꯤꯗꯒꯤ ꯏꯍꯥꯟ ꯍꯥꯟꯅ ꯐꯥꯕ ꯃꯈꯣꯏ ꯀꯥꯡꯂꯨꯞ ꯑꯗꯨꯅꯤ ꯎꯔꯤꯁꯤꯡ ꯑꯗꯨ ꯀꯨꯏꯅ ꯐꯥꯔꯛꯂꯕꯅꯤ ꯃꯄꯥꯡꯒꯜ ꯁꯤꯊꯔꯛꯂꯕꯅꯤꯅ ꯃꯈꯣꯏꯗ ꯇꯔꯥꯏꯅ ꯅꯥꯟꯊꯣꯛꯂꯒ ꯆꯠꯄ ꯉꯝꯈꯤ ꯃꯈꯣꯏꯅ ꯄꯥꯏꯅꯔꯤꯕ ꯌꯣꯠ ꯑꯃꯗꯤ ꯅꯨꯡꯁꯤꯡ ꯈꯨꯠꯂꯥꯏꯁꯤꯡ ꯑꯗꯨꯅ ꯁꯨꯗꯠꯅꯕ ꯀꯛꯊꯠꯅꯕ ꯍꯥꯏꯗꯨꯅ ꯎꯔꯤꯗꯨ ꯀꯟꯅ ꯍꯣꯠꯅꯔꯤ ꯑꯗꯨ ꯃꯈꯣꯏꯕꯨ ꯐꯥꯔꯤꯕ ꯎꯔꯤ ꯑꯁꯤ ꯇꯔꯥꯏꯅ ꯇꯠꯀꯗꯕ ꯎꯔꯤ ꯑꯃꯗꯤ ꯅꯠꯇꯦ ꯌꯣꯠꯃꯛ ꯑꯣꯏꯗꯦ ꯍꯥꯏꯕꯒꯤ ꯋꯥꯅꯤ ꯀꯟꯕꯗꯤ ꯑꯁꯨꯛꯀꯤ ꯃꯇꯤꯛ ꯀꯟꯕ ꯎꯔꯤ ꯃꯈꯜ ꯑꯃ ꯑꯣꯏꯗꯨꯅ ꯂꯩꯔꯝ ꯁꯥꯐꯕꯗꯁꯨ ꯃꯤꯀꯨꯞ ꯈꯔꯒꯤ ꯃꯃꯥꯡꯗ ꯃꯍꯥꯛ ꯁꯅꯥ ꯀꯣꯅꯨꯡ ꯑꯁꯣꯝꯗ ꯃꯃꯤꯠ ꯀꯨꯞꯇꯅ ꯌꯦꯡꯂꯝꯕꯗꯨ ꯃꯌꯥꯝꯅ ꯃꯍꯩ ꯂꯥꯡꯅꯔꯛꯄ ꯃꯤꯑꯣꯏ ꯑꯃꯅꯤ ꯅꯥꯟꯊꯣꯛꯂꯒ ꯆꯦꯟꯅꯕꯗꯨ ꯎꯕꯗꯒꯤ ꯃꯍꯥꯛꯀꯤ ꯎꯔꯤ ꯑꯗꯨꯁꯨ ꯊꯥꯗꯠꯅꯕ ꯍꯥꯏꯗꯨꯅ ꯃꯈ꯭ꯌꯥ ꯆꯠꯂꯒ ꯀꯟꯅ ꯍꯣꯠꯅꯔꯤ ꯁꯣꯝꯗ ꯂꯩꯔꯤꯉꯩꯗ ꯁꯒꯣꯜ ꯑꯗꯨ ꯄꯥꯏꯁꯤꯜꯂꯛꯂꯤꯗꯣ ꯃꯤꯌꯥꯝ ꯃꯔꯛ ꯑꯗꯨꯗ ꯁꯥꯐꯕꯕꯨ ꯌꯦꯡꯂꯤ ꯁꯥꯐꯕ ꯈꯛꯇꯅꯤ ꯃꯈꯣꯏꯅ ꯌꯦꯡꯂꯤꯕ ꯑꯇꯣꯞꯄ ꯈꯨꯗꯩ ꯈꯨꯜꯒꯤ ꯈꯨꯟꯖꯥ ꯑꯃꯠꯇ ꯃꯈꯣꯏꯅ ꯈꯪꯕ ꯅꯠꯇꯕꯅꯤꯅ ꯑꯗꯨꯕꯨ ꯄꯥꯛ ꯍꯦꯛ ꯁꯥꯐꯕ ꯑꯁꯤ ꯈꯪꯕ ꯑꯣꯏꯔꯝꯗꯦ ꯅꯨꯃꯤꯗꯥꯡꯒꯤ ꯃꯇꯝ ꯑꯣꯏꯕꯗ ꯅꯠꯇꯅ ꯊꯕꯛ ꯄꯨꯝꯅꯃꯛ ꯋꯥꯕꯅ ꯁꯥꯐꯕꯒꯤ ꯃꯁꯥꯗ ꯏꯐꯨꯜ ꯏꯅꯥ ꯏꯇꯩ ꯇꯩꯅ ꯂꯩꯕꯅ ꯃꯥꯌꯣꯝꯕꯤꯗꯨꯒꯤ ꯃꯆꯦꯜꯗ ꯁꯥꯐꯕ ꯍꯥꯏꯗꯨꯅꯁꯨ ꯁꯒꯣꯜꯒꯤ ꯃꯊꯛ ꯑꯗꯨꯗꯒꯤ ꯂꯥꯎꯔꯤ ꯁꯒꯣꯜ ꯑꯃꯅꯤꯅ ꯑꯀꯣꯏꯕꯁꯤꯗ ꯀꯔꯤꯒꯨꯝꯕ ꯈꯔ ꯂꯩꯔꯤ ꯍꯥꯏꯕꯗꯨ ꯈꯪꯕꯗꯒꯤ ꯈꯨꯗꯣꯡꯊꯤꯅꯤꯡꯉꯥꯏ ꯑꯣꯏꯕ ꯂꯥꯟꯃꯤꯕꯨ ꯑꯣꯏꯔꯣ ꯑꯇꯩꯕꯨ ꯑꯣꯏꯔꯣ ꯆꯪꯁꯤꯜꯂꯛꯀꯗ꯭ꯔꯥ ꯍꯥꯏꯗꯨꯅ ꯌꯦꯡꯂꯤꯕꯅꯤ ꯁꯒꯣꯜ ꯃꯔꯤ ꯑꯗꯨꯅ ꯁꯥꯐꯕꯕꯨ ꯊꯤꯔꯤ ꯃꯍꯥꯛꯅ ꯁꯥꯐꯕ ꯀꯧꯔꯤꯕꯗꯣ ꯃꯍꯩ ꯃꯔꯥꯡꯂꯕꯅꯤꯅ ꯁꯥꯐꯕꯁꯨ ꯇꯥꯔꯝꯗꯦ ꯃꯤꯀꯨꯞ ꯈꯔꯒꯤ ꯃꯇꯨꯡꯗ ꯁꯅꯥ ꯀꯣꯅꯨꯡ ꯑꯁꯣꯝꯗ ꯂꯩꯈ꯭ꯔꯤꯕ ꯆꯪꯈ꯭ꯔꯤꯕ ꯌꯥꯏ ꯇꯝꯕꯗꯣ ꯁꯒꯣꯜ ꯈꯨꯔꯨꯞ ꯊꯥꯅ ꯑꯃꯝꯕ ꯂꯥꯡꯒꯣꯏ ꯆꯟꯅ ꯁꯅꯥ ꯀꯣꯅꯨꯡ ꯑꯗꯨꯗꯒꯤ ꯊꯣꯔꯛꯂꯤ ꯍꯦꯛ ꯊꯣꯔꯛꯄꯒ ꯃꯈꯣꯡ ꯃꯈꯨꯠ ꯄꯨꯟꯗꯨꯅ ꯂꯩꯔꯤꯕ ꯂꯟꯐꯥ ꯃꯤꯑꯣꯏ ꯈꯔ ꯃꯉꯛ ꯊꯕꯠ ꯇꯛꯂꯒ ꯍꯥꯠꯄ ꯍꯧꯈ꯭ꯔꯦ ꯃꯥꯏ ꯎꯔꯥꯎ ꯊꯔꯥꯎꯅꯔꯛꯏ ꯁꯒꯣꯜ ꯇꯔꯨꯛ ꯑꯗꯨꯁꯨ ꯀꯤꯔꯦ ꯃꯈꯣꯏꯅ ꯂꯝꯕꯥ ꯄꯥꯕ ꯉꯝꯂꯔꯣꯏꯗꯕ ꯑꯁꯨꯛꯀꯤ ꯃꯇꯤꯛ ꯇꯝꯊꯤꯔꯕ ꯈꯣꯌꯨꯝꯂꯥ ꯌꯥꯏ ꯇꯝꯕꯅꯤ ꯃꯐꯝ ꯑꯁꯤꯗꯤ ꯌꯥꯈꯥꯏꯔꯤꯕꯅꯤ ꯍꯥꯏꯕꯗꯨ ꯈꯪꯂꯦ ꯃꯇꯝ ꯑꯁꯤꯗ ꯈꯪꯍꯧꯗꯨꯅ ꯁꯥꯐꯕꯗꯣ ꯃꯥꯌꯣꯝꯕꯤꯅ ꯎꯔꯔꯤ ꯁꯥꯐꯕꯒꯤ ꯃꯑꯣꯡ ꯃꯇꯧ ꯃꯍꯥꯛꯅ ꯇꯧꯔꯤꯕꯗꯨ ꯎꯕꯗꯒꯤ ꯃꯥꯌꯣꯝꯕꯤꯅ ꯃꯍꯥꯛ ꯇꯣꯡꯂꯤꯕ ꯁꯒꯣꯜ ꯑꯗꯨꯗ ꯏꯪꯒꯤꯠ ꯄꯤꯔꯒ ꯑꯥꯗ ꯂꯩꯔꯦ ꯁꯥꯐꯕ ꯍꯥꯏꯗꯨꯅ ꯍꯥꯏ ꯁꯒꯣꯜ ꯑꯗꯨꯁꯨ ꯄ꯭ꯔꯞ ꯄꯥꯏꯁꯤꯟꯈ꯭ꯔꯦ ꯁꯥꯐꯕꯗꯨꯒꯤ ꯃꯥꯏꯀꯩ ꯇꯝꯅ ꯃꯈꯣꯡ ꯃꯈꯨꯠꯇ ꯎꯔꯤ ꯀꯤꯔꯤꯕꯗꯨ ꯃꯍꯥꯛꯅ ꯊꯥꯗꯠꯄ ꯉꯝꯂꯝꯗꯕꯗꯣ ꯁꯒꯣꯜꯒꯤ ꯃꯆꯤꯜ ꯑꯗꯨꯅ ꯆꯤꯛꯂꯒ ꯑꯃꯨꯛꯇꯪ ꯍꯥꯏꯕꯗ ꯄ꯭ꯔꯠ ꯂꯥꯎꯅ ꯐꯣꯏꯗꯠꯈ꯭ꯔꯦ ꯃꯥꯌꯣꯝꯕꯤꯅ ꯁꯥꯐꯕ ꯑꯩ ꯃꯥꯌꯣꯝꯕꯤꯅꯤ ꯇꯣꯡꯈꯠꯂꯛꯑꯣ ꯂꯥꯛꯑꯣ ꯁꯒꯣꯜ ꯑꯁꯤꯗ ꯃꯥꯌꯣꯝꯕꯤ ꯍꯥꯏꯗꯨꯅ ꯆꯣꯡꯈꯠꯀꯦ ꯇꯧꯔꯤꯉꯩꯗ ꯁꯥꯐꯕꯁꯤꯒꯤ ꯃꯥꯏꯀꯩ ꯇꯝꯅ ꯌꯥꯏ ꯇꯝꯕ ꯁꯒꯣꯜ ꯁꯥꯡꯗꯨꯗ ꯇꯣꯡꯅ ꯅꯨꯡꯁꯤꯠꯀꯤ ꯃꯃꯥꯡ ꯊꯥꯅ ꯆꯦꯟꯁꯤꯜꯂꯛꯂꯤꯕꯗꯨ ꯑꯣꯏ ꯑꯗꯨꯒ ꯑꯃꯨꯛꯁꯨ ꯁꯥꯐꯕꯁꯤꯅ ꯃꯥꯒꯤ ꯈꯨꯜꯒꯤ ꯈꯨꯟꯖꯥꯁꯤꯡ ꯑꯁꯤꯒꯤ ꯈꯜ ꯃꯥꯌꯣꯝꯕꯤꯅ ꯂꯥꯛꯑꯣ ꯁꯥꯐꯕ ꯍꯥꯏꯗꯅ ꯃꯈꯨꯗꯥꯡ ꯑꯗꯨ ꯄꯥꯏꯔꯒ ꯈꯪꯁꯤꯡ ꯁꯥꯐꯕꯁꯨ ꯊꯪꯅꯕ ꯃꯤꯀꯨꯞꯇ ꯌꯥꯏ ꯇꯝꯕꯗꯨ ꯌꯧꯁꯤꯜꯂꯛꯀꯗꯕ ꯈꯖꯤꯛꯇ ꯉꯥꯏꯔꯕ ꯀꯥꯟꯗ ꯃꯥꯌꯣꯝꯕꯤ ꯇꯣꯡꯂꯤꯕ ꯁꯒꯣꯜ ꯊꯛ ꯑꯗꯨꯗ ꯐꯟ ꯂꯥꯎꯅ ꯆꯣꯡꯈꯠꯈ꯭ꯔꯦ ꯁꯒꯣꯜ ꯑꯁꯤꯁꯨ ꯌꯥꯝꯅ ꯆꯥꯎꯕ ꯎꯃꯥꯏꯕꯤ ꯑꯃꯗꯤ ꯅꯠꯇ꯭ꯔꯤꯕꯅꯤꯅ ꯃꯍꯥꯛ ꯃꯁꯥꯗꯨ ꯇꯣꯈꯥꯏꯅꯔꯤ ꯐ꯭ꯔꯦ ꯍꯥꯏꯅ ꯄꯥꯏꯈꯠꯂꯛꯂꯤ ꯂꯨꯝꯃꯤ ꯈꯖꯤꯛꯇꯗ ꯉꯥꯏꯕꯅꯤ ꯌꯥꯏ ꯇꯝꯒꯤ ꯊꯪꯍꯥꯏ ꯑꯗꯨꯅ ꯍꯥꯏꯔꯛꯄꯗ ꯁꯒꯣꯜꯒ ꯄꯨꯂꯞꯅ ꯃꯌꯥꯏ ꯊꯤꯒꯥꯡ ꯇꯠꯀꯗꯕ ꯑꯗꯨ ꯃꯍꯥꯛ ꯋꯥꯡꯅ ꯄꯥꯏꯈꯠꯍꯧꯕꯅ ꯍꯥꯜꯂꯤ ꯌꯥꯏ ꯇꯝꯕꯗꯣ ꯆꯦꯃꯥꯡ ꯃꯥꯡꯅ ꯑꯇꯣꯞꯄ ꯈꯨꯟꯖꯥꯁꯤꯡ ꯑꯗꯨꯒꯤ ꯃꯔꯛꯇ ꯃꯍꯥꯛ ꯆꯪꯅ ꯃꯉꯛ ꯊꯕꯠ ꯀꯛꯇꯅ ꯃꯁꯤꯡ ꯊꯤꯉꯝꯗꯉꯥꯏ ꯍꯥꯠꯂꯝꯃꯤ ꯁꯥꯐꯕꯗꯣ ꯃꯃꯤꯠꯇꯒꯤ ꯃꯄꯤꯔꯥ ꯆꯦꯅ ꯃꯈꯣꯏ ꯈꯨꯜꯒꯤ ꯈꯨꯟꯖꯥ 12 ꯑꯗꯨꯅ ꯀꯔꯤꯕꯨ ꯑꯣꯏꯔꯝꯒꯗꯕꯅꯣ ꯍꯥꯏꯗꯨꯅ ꯃꯃꯤꯠ ꯀꯨꯞꯇꯨꯅ ꯅꯣꯡꯃꯗꯣ ꯑꯇꯤꯌꯥ ꯊꯛꯇꯗ ꯌꯦꯡꯈꯠꯂꯤ ꯁꯋꯥꯎꯁꯤꯡ ꯁꯒꯣꯜ ꯇꯔꯨꯛ ꯑꯗꯨ ꯄꯨꯂꯞꯅ ꯃꯥꯌꯣꯝꯕꯤ ꯑꯃꯗꯤ ꯁꯥꯐꯕ ꯇꯣꯡꯕ ꯁꯒꯣꯜ ꯑꯗꯨꯒ ꯂꯣꯏꯅ ꯀꯗꯥꯏꯋꯥꯏꯗ ꯄꯥꯏꯔꯛꯈꯤ ꯍꯥꯏꯕꯕꯨ ꯁꯅꯥ ꯀꯣꯅꯨꯡ ꯑꯁꯤꯗꯒꯤ ꯈꯔꯗꯤ ꯇꯥꯝꯊꯣꯔꯛꯂꯤ ꯍꯤꯛꯅ ꯀꯞꯂꯤ ꯁꯥꯐꯕꯗꯣ ꯃꯥꯌꯣꯝꯕꯤꯅ
샤파바 낭부 티바다 아이 가야와이 강무라 아이기 뭉시라바 이사곤 마팜 사바 야가마다 아이부 탐비로 아이코이 ngihak awa pothasi pamu mahaka supuk men pangwina gadaba yamna lairi aigi isagon haiduna haibadigi miku kharagi matungda mapa saraba singo lamada tharare isago makoy anina tongugli ba isago de haka lauri waban padrak hekta makoy song tharabaga safabadi masi amada phamna chana kunung le hori mai ke dum ona mapira sire kaptuna le mayomina sangsilanga 샤파바 가리 떠오르버기 가리기다막 나 깝리바노 콤데 샤파바 아동 마마이 마멘 이뽕뽕에 마피타나 깝리 아이네 가리 낭기 닝바 통한다바 라이라버기 아이네 낭기 콩굴 리락바시다 나는 나닝 통다바 가리 야오르버기 샤파바 깝람 리바도 마피사돔 타리부 테톡리 하이르가 마요음비 낭 아이기 콩굴 리비락바시 아이디 망다 파오 망두다바니 아이기 딜라이박 파바니 낭 아이기 콩굴 리비락바 아이보 아나우 마포가 마포 삐부가 샥 마나리 낭기 라말 마포가 시마기 아이톤 진차라바니 시 하이라바 쇼도막 쇼슛 까블리 마용비야시나 아도가 가리게 나학나 아이보 타갓와이 하이르가 깝리바디 마이가야 좀 오나 낭기 가리 나닝 통다바 라이바기 하이바도 아이모다 마이엑생나 하이 샤파바나 아이나디 신나시라 빤나 와샤키바니 에이 쿠다이 콘기 콘자마 코이 싱슈 아마따 아와콘다 따한나 간간이 하이드나 아도 아이마 코이 아마따 파워가 시디 깐망암드리 아이든 마사도 뭉팔 온 까블 마이옴비 샤파바기 마랭바나 마코다드노 파이레가 마학슈 닝바카이나 샤파바 마시기다막 아이보 막비우고 아이니 얌나 란크리 마코이보 아이나 깐망암 하우드리 란디 마용비 낭기 나라 라이티 라리바디 아이 막막대다 아이나 난 토키바 우고가다 간비오 하이드네 라하우리바 이로이나우 실리나우 이탁 통바싱 뭐라우 미딩행 하우보도 그럼나 아이는 갑리 mayom bisuma pitari betul itu ksari khair hau sikti madu pum namak halak lo yar hau krabadi hau krisha phaba ai koi ne karam namatik ne ai leira ba khangau dana saphong lagni ba yai tambaduka sang mayong yar kani imang magtada miyoi kaya thang amuki khohai da mga tubat kappa ai koi ne suma kalan theng na bangambagi pangal lei tabadiki ato ko kunja simukan mangamdabani nakakagtamang ay ko'y nakan mga mahawasi damakta nang ay ngonda lana waraw ko. Ngihagtang mapukpi na kapsari sapabado ado ka mayombi doon sila nang landi mayombi nang ay bukan bibani dubuhaw krabadi hawkri ay ko'y kunjami yoy pum na magpo awa say na pang nanoroki kombe ot pagom no ot liba sana ko nung madudalay ribalami pum na magsu tum na siram lagani haid na kali marali matiksabani aduga tamtira ba koyum la yay tamba nangga ay galambana ba di itik ipanat siya di aduga masi hayba numisidagi nang budi ay nasing na layra na bani ay kikuhi kunsa sing ay kut kan mga mahudan nang itang sanggaloy na magtakrit ako ay yan ay hikneng na kapli asyo na numidang ay nga simadi makoy sing na daw singdola sila pulap na yarik lang sagol taruk aduna sapaba madi mayombi nakal da kun nungsit kaya silak liba to bungak na ato pa kudong tiningay o ibadagi makoy na sumak isen biduna ngay na lumna tambiram mayombi adu di wabaga kaliga ngayak awan ngay wari sanaram labasu tumtak adugo ay nga sima tumayadan mamitigi mapikang da shoot kapsari sapaba to di ahing sabuki matam may kaya marom na namo kamdawri ba hay bagataw ngasi ahing ngasi masu lekli kanabo maniya do mahaki mataw uiri ba singung adu de lairi ba da maro mari phaun da basu ingit ta pangtaw thongawi amadun ingit tawri ba di mani na kaya khang manati maksu phak nok to nokthoi
Nong nini mafam asida lairagani haidunashu mahaki loinaragliba khunjasing aduda hairam adu mahaki manairoi khunjasing adunadi mafam asida kuina leithaba se pamdrabani khoi agi sanabi duga mafam asida lairiba khunjasing asigi sanabi siga pungtai tayonabini Manigi manairoi nipa singdi manina laiba mafamda adumak makhoi su koi sen senaraga maniga loina dunanta lairi adu manairoi singa sinadi manina di mataune haiduna tawriba nipa si kayam yaningdaban nahanmuk ahanba lakpa matamdadi karisu thoina ahongba uhidraba tarabasu handagi nipa si mawong matawasi manairoi singa sin kupna sinariban mapangal yamna kanba misak ama oibada natana Araiba amadi nati haiba sikhan Nipa sige mai thong la tariba mahang na manida yeng bumi in Kari gomba khodong saba ama lauga tabagi ngai dun laibagi mo Manairoi singa sina su seksin na senariba ni mani sibu Ahingi matam masi phauba makoi mai jau tharaga akoi da famlaga asat kaya sana lairambadi tum thana khay mahai mai Mani su mangairi haki maruk loi du su mangairi Manairoi singa su tum thana khay Asomda singsanglan ngambi adudi masa pikpaduga loina nipi kayagi marak aduda lai mahakti ahinga si tupam khangdi mapuroiba sida su mahak mai haukai sauribani karinungi masigi nupa sida lairubano kolgi kulak po helubano haina tatana ningamdaba kaya sa poklibani kana asu ahinga sida mising miraw kol tadrabada singsanglan ngi mahak haktani masa su mathada sumna tumukra Isiksi umanga sida miyoi kanagi mising miraw kholta adrabada singsanglan ni masado tu khangsung sungi matama sida ikhang khangawdana phiklaba karigumba khonjel amakak taraglam fuma sida laiba lamlaki sagi khonjel sumal mayomi masadi masi lengdi mami adu kina uiselaga khonjel asi karino haidana tarima adu khonjel asina mahaki masada langtaknaba amadi tatna pokhal Thangdaba mikupta mahak hawat laga lona tumni giyang lagi haigana khalakla mali mayombi ado masado tapna sumli ado makoko hai fitan thangkali hairaga akoi batudi miyo yamata fong na ta na laitri loy na maktumna krabanina mahai masi da lainari mata masida khangawdana mayombi do hawalakli Masi da ta na loy na magtumnari tarak liba makola sibo Oo may kaya sungdagi oya mahal mayon bitap na singsanglan ng bitap na hawalakli hairiga makola dugi kungul liragli sum lahang asum mahang na lak matamda layri ba kulla sige maning wai da oy na tawri may su ado magngal masi da may jaw than may nam yung na thambani singsanglan ngambi masada thoy na akiba pukludi hana digi singnung manung khundara ga leiba nipi am oy banina so mathanda lak e hairaga makoi khulgi maninga somdagi lamna tarli bam khola du khangli kungula sumak lira ima khola du mafama sida mahai marong pandi kaya masu tharaga lei Masakhang pambi su yawi masakhang da pambi kaya su yaw singsanglan ngambi mana masing mayamar aduda ma sam galakpada akoi baduda mainam kaya su yung lagalai paglaba in khola makha uri khola du sangat pakanadi mato khaktamak laimai degi tin katlaga pocha kaya ma hauri bado uri singsanglan ngambi sina karino hayano mahaksu singnana hauri ba pocha ado Matolo ta pair lakna chingkali pambiyam Mareng setpa Karigumba tintro kumpa Tibul nabul gummana Maragumba ngakta panda Pambiyam oyamli Matol di ipik na tingkali Tingkali ba mana maton si kari mandi haybo Singi manado mal Madu uda kangawdan Sasin taksin kiba singado oro haydan otarak li singsanglan ngambi Karigida mag otarak liba Mareng setpa si kakta natara Mahang lawkalag liba posya kasi mapuro iba na yam na haw na sakib. Angang ba, haragum ba, mangragum ba, pong kay ba, posyak ado ni hay ba ito kangat pari. Lag tinalantok lang. Kung nagliba siso, masigi makukul ni hay ba ito kangat. Tunghan na sumlay. Masida mahak na, sumun na yung silubad. May ngalo dugi mangal da uri. Tari ba panbiya si,
ꯃꯁꯤꯒꯤ ꯂꯩꯍꯥꯎ ꯑꯣꯏꯅꯕꯅꯤ ꯍꯥꯏꯗꯅ ꯃꯊꯛꯇ ꯆꯥꯏꯔꯤꯕꯁꯤꯡ ꯑꯁꯤ ꯃꯤꯑꯣꯏꯕꯒꯤ ꯈꯨꯠꯀꯤ ꯇꯣꯡꯁꯥ ꯈꯣꯡꯒꯤ ꯇꯣꯡꯁꯥ ꯑꯃꯗꯤ ꯑꯇꯣꯞꯄ ꯍꯛꯆꯥꯡ ꯀꯌꯥꯠꯁꯤꯡꯅ ꯃꯆꯦꯠ ꯃꯆꯦꯠ ꯁꯦꯒꯥꯏꯔꯒ ꯂꯩꯍꯥꯎ ꯑꯣꯏꯅ ꯇꯣꯛꯂꯒ ꯊꯥꯕ ꯑꯣꯏꯔꯝꯂꯤꯕꯗꯣ ꯑꯍꯥꯟꯕꯗꯗꯤ ꯃꯍꯥꯛ ꯎꯁꯜꯂꯨꯗꯕꯅꯤ ꯃꯨꯟꯅ ꯌꯦꯡꯁꯤꯜꯂꯨꯕ ꯀꯥꯟꯗ ꯎꯔꯦ ꯃꯗꯨꯗꯒꯤ ꯁꯤꯡꯁꯥꯡ ꯂꯥꯟꯉꯝꯕꯤ ꯑꯀꯤꯕ ꯄꯥꯈꯠꯄ ꯑꯃꯒ ꯂꯣꯏꯅꯅ ꯇꯨꯡꯗ ꯑꯃꯨꯛ ꯐꯥꯎꯕ ꯌꯦꯡꯉꯝꯗꯕꯤꯗ ꯆꯦꯟꯁꯤꯜꯂꯦ ꯀꯅꯥꯁꯨ ꯍꯧꯖꯤꯛ ꯐꯥꯎ ꯃꯤꯀꯞ ꯊꯣꯛꯂꯛꯇꯦ ꯄ꯭ꯔꯞ ꯆꯦꯟꯁꯤꯜꯂꯛꯂꯦ ꯍꯥꯏꯔꯒ ꯀꯅꯥꯅ ꯈꯪꯒꯤꯅꯤ ꯈꯣꯠꯈꯤꯅꯤ ꯍꯥꯏꯕꯒꯤ ꯃꯇꯥꯒꯨꯝꯅ ꯈꯨꯜ ꯑꯁꯤꯗꯁꯨ ꯀꯨꯏꯅ ꯂꯩꯊꯕ ꯑꯐꯕ ꯑꯣꯏꯔꯔꯣꯏ ꯍꯥꯏꯗꯨꯅ ꯃꯍꯥꯛ ꯄꯨꯡꯐꯝ ꯑꯗꯨꯗ ꯇꯨꯃꯤꯟꯅ ꯆꯪꯂꯒ ꯇꯨꯝꯈ꯭ꯔꯦ ꯃꯍꯥꯛ ꯃꯤꯍꯤ ꯍꯤꯞꯊꯈꯤꯕꯒ ꯃꯐꯝ ꯑꯁꯤꯗ ꯂꯩꯔꯝꯂꯤꯕ ꯈꯨꯜꯒꯤ ꯈꯨꯜꯂꯥꯛ ꯑꯗꯣ ꯃꯐꯨꯛ ꯂꯥꯎꯅ ꯍꯧꯒꯠꯂꯛꯏ ꯀꯔꯤꯒꯨꯝꯕ ꯃꯈꯣꯜ ꯑꯃ ꯇꯥꯈꯤꯕꯗꯒꯤ ꯍꯧꯒꯠꯂꯛꯄꯅꯤ ꯑꯀꯣꯏꯕꯗꯨꯗ ꯁꯨꯝ ꯌꯦꯡꯉꯤ ꯃꯥꯡ ꯈꯖꯤꯛ ꯆꯤꯡꯅꯅ ꯎꯔꯤ ꯃꯈꯣꯏꯒꯤ ꯂꯝ ꯑꯁꯤꯗ ꯄꯣꯠꯀ ꯑꯣꯟꯅꯕꯅꯤ ꯍꯥꯏꯗꯨꯅ ꯂꯥꯛꯂꯤꯕ ꯃꯇꯥꯎ ꯁꯥꯔꯤꯕ ꯈꯨꯜꯂꯥꯛ ꯑꯃꯅꯤꯒꯤ ꯂꯣꯏꯅꯕꯤꯅ ꯍꯤꯞꯂꯤꯕ ꯃꯄꯥ ꯑꯗꯨ ꯈꯖꯤꯛ ꯈꯖꯤꯛ ꯂꯦꯡꯈꯤꯕ ꯃꯗꯨꯗꯒꯤ ꯃꯍꯥꯛ ꯃꯃꯤꯠ ꯑꯗꯨ ꯈꯥꯅ ꯌꯦꯡꯂꯦ ꯍꯥꯏꯔꯒ ꯑꯃꯨꯛ ꯇꯨꯝꯊꯈ꯭ꯔꯦ ꯃꯇꯝꯗꯤ ꯂꯦꯞꯄ ꯂꯩꯇꯅ ꯆꯠꯈꯤꯕꯅ ꯅꯣꯡꯗꯤ ꯃꯄꯨꯡ ꯐꯥꯅ ꯉꯥꯜꯂꯛꯂꯦ ꯅꯣꯡ ꯉꯥꯜꯂꯛꯂꯕ ꯃꯇꯝ ꯑꯁꯤꯗ ꯃꯥꯏꯀꯩ ꯑꯃꯔꯣꯝꯗꯅ ꯀꯝꯗꯧꯔꯤꯕ ꯃꯥꯌꯣꯝꯕꯤꯗꯨ ꯉꯟꯇꯥꯅ ꯌꯥꯍꯧꯔꯛꯂꯤ ꯏꯁꯥꯒꯣꯜ ꯇꯔꯨꯛ ꯑꯗꯨꯁꯨ ꯃꯁꯥ ꯐ꯭ꯔꯪ ꯐ꯭ꯔꯪ ꯈꯞꯅ ꯌꯥꯍꯧꯔꯛꯂꯤ ꯑꯗꯨꯕꯨ ꯍꯧꯖꯤꯛ ꯐꯥꯎꯕ ꯌꯥꯍꯧꯗ꯭ꯔꯤ ꯑꯍꯤꯡ ꯆꯨꯞꯄꯗꯨ ꯀꯞꯅ ꯂꯩꯈꯤꯕ ꯅꯣꯡꯉꯥꯜꯂꯝꯗꯥꯏꯒꯤ ꯅꯝꯕ ꯃꯇꯝ ꯑꯗꯨꯗ ꯇꯨꯝꯊꯈꯤꯕꯅꯤ ꯀꯅꯥꯕꯨ ꯁꯥꯐꯕꯗꯣ ꯃꯇꯤꯟꯒ ꯑꯣꯔꯣ ꯑꯣꯔꯣ ꯇꯥ ꯃꯈꯩ ꯂꯩꯃꯥꯏꯗꯨꯗ ꯃꯣꯟꯈꯥꯡꯂꯒ ꯇꯨꯝ ꯁꯥꯒꯣꯜꯁꯤꯡꯅ ꯃꯇꯨ ꯃꯃꯥꯟ ꯐꯟꯇꯣꯛꯂꯦ ꯍꯥꯏꯔꯒ ꯃꯩꯌꯥ ꯂꯥꯎꯅ ꯂꯥꯎꯅ ꯀꯥꯊꯣꯛꯂꯦ ꯍꯥꯏꯔꯒ ꯍꯛꯀꯥꯝꯒꯁꯨ ꯆꯜꯂꯤ ꯇꯨꯝꯁꯤꯠ ꯐꯥꯗꯕꯒꯤ ꯃꯑꯣꯡꯗ ꯃꯥꯌꯣꯝꯕꯤꯅ ꯑꯁ ꯏꯁꯥꯁꯤ ꯏꯊꯦꯛ ꯊꯦꯛꯏꯍꯦ ꯍꯟꯗꯛ ꯃꯔꯛꯇꯤ ꯑꯍꯤꯡ ꯅꯨꯡꯁꯣꯏꯕꯁꯤ ꯇꯨꯝꯕꯣꯏ ꯇꯨꯝꯗꯕꯣꯏ ꯊꯦꯡꯅ ꯇꯨꯝꯕ ꯑꯣꯏꯕꯒꯤꯔ ꯈꯪꯗꯦ ꯃꯃꯥꯏ ꯂꯩꯊꯣꯔꯛꯏ ꯉꯁꯥꯏ ꯃꯈꯩ ꯃꯍꯥꯛ ꯋꯥꯈꯜ ꯑꯣꯏꯔꯨꯗꯕꯅꯤ ꯁꯥꯐꯕꯒ ꯂꯩꯔꯤ ꯍꯥꯏꯕꯁꯤ ꯁꯥꯐꯕꯗꯣ ꯍꯦꯛꯇ ꯊꯨꯞꯆꯜꯂꯒ ꯃꯇꯤꯟꯒ ꯑꯣꯔꯣ ꯑꯣꯔꯣ ꯇꯥ ꯃꯈꯩ ꯂꯩꯃꯥꯏꯗ ꯃꯣꯟꯈꯥꯡꯂꯒ ꯇꯨꯝꯂꯤꯕꯗꯨ ꯎꯕꯗ ꯃꯍꯥꯛꯇꯤ ꯊꯤꯡꯕ ꯉꯝꯍꯧꯗꯅ ꯐꯥꯛ ꯅꯣꯛꯊꯣꯔꯛꯏ ꯁꯥꯐꯕꯗꯣ ꯃꯗꯨꯒ ꯇꯥꯕꯤꯕ ꯅꯠꯇꯦ ꯑꯗꯨꯃꯛ ꯇꯨꯝꯂꯤ ꯃꯇꯝ ꯑꯁꯤꯗ ꯈꯪꯍꯧꯗꯅ ꯃꯥꯌꯣꯝꯕꯤꯒꯤ ꯋꯥꯈꯜꯗ ꯉꯔꯥꯡ ꯊꯣꯛꯈꯤꯕꯁꯤꯡ ꯑꯗꯨ ꯅꯤꯡꯁꯤꯡꯂꯛꯂꯤ ꯅꯤꯡꯁꯤꯡꯂꯨꯕꯗ ꯅꯣꯛꯂꯝ ꯃꯥꯏꯊꯣꯡ ꯑꯗꯨ ꯈꯪꯍꯟ ꯍꯟꯖꯤꯟꯈꯤ ꯁꯥꯐꯕꯁꯤꯒꯤ ꯑꯃꯨꯛ ꯈꯜꯂꯨꯕꯗ ꯃꯍꯥꯛ ꯌꯥꯝꯅ ꯅꯨꯡꯉꯥꯏꯖꯔꯝꯗꯦ ꯑꯌꯨꯛ ꯌꯦꯟꯗꯥ ꯑꯉꯟꯕꯁꯤꯗ ꯃꯥꯌꯣꯝꯕꯤ ꯁꯥꯐꯕꯒꯤ ꯃꯅꯥꯛꯇ ꯐꯝꯗꯨꯅ ꯂꯩꯔꯤ ꯏꯁꯥꯒꯣꯜ ꯇꯔꯨꯛ ꯑꯗꯨꯅ ꯆꯠꯈ꯭ꯔꯦ ꯄꯥꯏꯗꯨꯅ ꯀꯔꯤꯒꯤꯗꯃꯛꯇ ꯃꯈꯣꯏꯅ ꯑꯌꯨꯛ ꯑꯁꯤꯒꯤ ꯆꯥꯅ ꯊꯛꯅꯕ ꯋꯥꯍꯩ ꯀꯌꯥ ꯊꯤꯕꯅꯤ ꯃꯈꯣꯏꯅ ꯆꯠꯈ꯭ꯔꯤꯕꯗꯣ ꯅꯥꯀꯜ ꯑꯁꯣꯝꯗꯅ ꯀꯝꯗꯧꯔꯤ ꯁꯅꯥ ꯀꯣꯅꯨꯡ ꯑꯗꯨꯗ ꯃꯈꯣꯡꯗ ꯎꯔꯤ ꯋꯥꯔꯤ ꯀꯌꯥꯅ ꯄꯨꯟꯁꯤꯜꯂꯒ ꯅꯥꯟꯊꯣꯛꯄ ꯉꯝꯍꯧꯗ꯭ꯔꯕ ꯊꯕꯛ ꯁꯨꯕ ꯁꯤꯟꯃꯤꯁꯤꯡ ꯑꯗꯣ ꯃꯉꯛꯀ ꯃꯁꯥꯒ ꯇꯣꯈꯥꯏ ꯇꯥꯅ ꯃꯈꯣꯏ ꯐꯅꯌꯥꯝꯗꯤ ꯁꯤꯔꯤ ꯑꯗꯨꯕꯨ ꯃꯤꯑꯣꯏ 15ꯃꯨꯛꯀꯤ ꯆꯥꯡꯗꯤ ꯍꯤꯡꯗꯨꯅ ꯂꯩꯔꯤ ꯍꯤꯡꯂꯤꯕ ꯃꯤꯑꯣꯏ 15ꯃꯨꯛꯀꯤ ꯆꯥꯡ ꯑꯁꯤ ꯈꯨꯗꯩ ꯈꯨꯜꯒꯤ ꯃꯤꯑꯣꯏ 9 ꯑꯗꯨꯒ ꯑꯇꯣꯞꯄ ꯃꯤꯑꯣꯏ 3 ꯑꯃꯒꯅꯤ ꯍꯤꯡꯂꯤꯕ ꯈꯨꯗꯩ ꯈꯨꯜꯒꯤ ꯃꯤꯑꯣꯏ 9 ꯑꯁꯤ ꯃꯅꯨꯡꯗ ꯃꯃꯥ ꯃꯆꯥ ꯉꯔꯥꯡ ꯂꯦꯛꯊꯅ ꯋꯥꯟꯊꯈꯤꯕꯗꯨꯁꯨ ꯌꯥꯎꯔꯤ ꯃꯈꯣꯏꯒꯤ ꯃꯄꯨꯔꯣꯏꯕꯗꯨꯁꯨ ꯌꯥꯎꯔꯤ ꯑꯗꯨꯒ ꯑꯇꯣꯞꯄ ꯅꯤꯄꯥ ꯈꯔꯒ ꯅꯤꯄꯤꯗꯤ ꯃꯃꯥ ꯃꯆꯥꯁꯤ ꯈꯛꯇ ꯑꯣꯏꯔꯝꯃꯤ ꯃꯈꯣꯏꯅ ꯃꯃꯤꯠ ꯁꯤꯡꯂꯛꯄ ꯋꯥꯈꯜ ꯇꯥꯔꯛꯄ ꯃꯇꯝꯗ ꯑꯀꯣꯏꯕꯁꯤꯗ ꯃꯉꯛꯀ ꯃꯁꯥꯒ ꯇꯣꯈꯥꯏꯅ ꯇꯥꯟꯅꯔꯒ ꯂꯩꯔꯝꯂꯤꯕ ꯃꯌꯥꯝꯗꯨ ꯎꯕꯗ ꯑꯣ ꯈꯣꯡꯉꯩ ꯂꯥꯎꯅ ꯀꯞꯂꯤ ꯃꯃꯥ ꯃꯆꯥꯗꯣ ꯊꯦꯝꯕ ꯉꯝꯗ꯭ꯔꯤ ꯀꯞꯄꯗ ꯑꯀꯤ ꯄꯥꯈꯠꯀ ꯂꯣꯏꯅꯅ ꯈꯪꯄ꯭ꯔꯦꯛ ꯈꯪꯈꯤꯗꯨꯅ ꯇꯨꯝꯄ ꯅꯨꯄꯥꯁꯤꯡ ꯑꯗꯨꯅ ꯃꯈꯣꯜ ꯊꯣꯛꯀꯅꯨ ꯍꯥꯏꯕꯒꯤ ꯃꯇꯥꯒꯨꯝꯅ ꯏꯟꯒꯤꯠ ꯇꯧꯔꯤ ꯃꯐꯝ ꯑꯁꯤꯗ ꯂꯩꯔꯤꯕ ꯁꯅꯥ ꯀꯣꯅꯨꯡꯒꯤ ꯂꯥꯟꯃꯤ ꯑꯅꯝꯕꯅꯁꯨ ꯃꯀꯣꯛꯀ ꯃꯁꯥꯒ ꯇꯣꯈꯥꯏ ꯇꯥꯅ ꯃꯁꯤꯗ ꯇꯥꯔꯒ ꯂꯩꯔꯤ ꯁꯅꯥ ꯀꯣꯅꯨꯡ ꯑꯗꯨꯒꯤ ꯃꯅꯨꯡ ꯑꯗꯣꯝꯗꯁꯨ ꯂꯥꯟꯃꯤ ꯐꯅꯌꯥꯝꯅ ꯁꯤꯔꯒ ꯇꯥꯔꯒ ꯂꯩꯍꯧꯕꯅꯤ ꯂꯥꯟꯃꯤ ꯍꯧꯁꯤ ꯀꯌꯥ ꯈꯛꯇ ꯉꯥꯏꯔꯦ ꯍꯥꯏꯔꯤꯕꯨ ꯃꯈꯣꯏ 4 ꯑꯗꯨꯒ ꯅꯤꯡꯊꯧꯗꯨꯒ ꯃꯈꯣꯏ 5ꯅꯤ ꯅꯤꯡꯊꯧ ꯑꯗꯨꯗꯤ ꯃꯥꯒꯤ ꯃꯅꯥꯏꯔꯣꯏꯕ ꯂꯥꯟꯃꯤ 2ꯒ ꯃꯐꯝ ꯆꯥꯕ ꯀꯅꯥꯁꯨ ꯈꯪꯂꯣꯏꯗꯕ ꯑꯃꯗ ꯀꯥꯈꯜ ꯑꯃꯗ ꯆꯪꯁꯤꯜꯂꯒ ꯂꯣꯠꯇꯨꯅ ꯂꯩꯈ꯭ꯔꯕ ꯑꯗꯨꯒ ꯑꯇꯣꯞꯄ ꯂꯥꯟꯃꯤ 2 ꯑꯁꯤꯅ ꯀꯔꯝꯅ ꯍꯤꯡꯍꯧꯒꯦ ꯍꯥꯏꯕꯕꯨ ꯃꯈꯣꯏꯒꯤ ꯂꯥꯟꯃꯤ ꯑꯇꯩ ꯃꯊꯪ ꯁꯒꯣꯜ ꯊꯧꯔꯤꯕ ꯌꯥꯏ ꯇꯝꯕꯅ ꯁꯅꯥ ꯀꯣꯅꯨꯡ ꯃꯅꯨꯡ ꯑꯁꯣꯝꯗ ꯁꯒꯣꯜ ꯊꯧꯖꯤꯜꯂꯛꯂꯒ ꯃꯉꯛ ꯀꯛꯂꯒ ꯍꯥꯠꯂꯕ ꯃꯇꯝꯗ ꯃꯈꯣꯏꯒꯤ ꯃꯔꯥꯏꯕꯛ ꯐꯕ ꯑꯃꯅ ꯁꯅꯥ ꯀꯣꯅꯨꯡ ꯑꯁꯤꯗ ꯅꯨꯡꯒꯤ ꯃꯤꯇꯝ ꯀꯌꯥꯁꯨ ꯍꯥꯟꯅꯗꯒꯤ ꯁꯥꯔꯒ ꯂꯩꯔꯝꯂꯤꯕꯗꯨ ꯅꯨꯡꯒꯤ ꯃꯤꯇꯝ ꯃꯔꯨꯝꯗ ꯂꯣꯠꯇꯨꯅ ꯂꯩꯍꯧꯕꯗꯒꯤ ꯌꯥꯏ ꯇꯝꯕꯗꯨꯅ ꯈꯪꯈꯤꯗꯕꯔꯥ ꯅꯠꯇ꯭ꯔꯒꯅ ꯀꯩꯗꯧꯈꯤꯕꯅꯣ ꯈꯪꯗꯦ ꯃꯈꯣꯏ 2ꯗꯤ ꯍꯤꯡꯍꯧꯔꯦ ꯅꯣꯡꯉꯥꯜꯂꯛꯂꯁꯤ ꯐꯥꯎꯕ ꯂꯛꯇ꯭ꯔꯤꯛ ꯂꯪꯅ ꯄꯥꯡꯅ ꯃꯈꯣꯏ ꯅꯨꯡꯒꯤ ꯃꯤꯇꯝ 2 ꯑꯗꯨꯒꯤ ꯃꯔꯨꯝꯗ ꯂꯨꯝꯗꯨꯅ ꯂꯩꯔꯤ ꯃꯤꯇꯝꯁꯤꯡ ꯑꯁꯤ ꯀꯅꯥꯒꯤꯅꯣ ꯍꯥꯏꯕꯨ ꯃꯃꯥꯡꯉꯩ ꯆꯍꯤ ꯀꯌꯥꯒꯤ ꯃꯃꯥꯡꯗ ꯃꯐꯝ ꯑꯁꯤꯗ ꯂꯩꯔꯝꯕ ꯃꯤꯀꯣꯛ ꯃꯤꯔꯦꯜ ꯄꯨꯡꯃꯌꯣꯜ ꯁꯤꯔꯕꯅ ꯅꯍꯥ ꯑꯣꯏꯔꯤꯉꯩꯒꯤ ꯃꯤꯇꯝ ꯑꯃꯥꯏꯕ ꯇꯣꯂꯦꯝꯒ ꯁꯛ ꯃꯥꯟꯅꯕꯗꯣ ꯑꯗꯨꯒ
ꯃꯄꯥ ꯃꯃꯥ ꯃꯈꯣꯏꯒꯤ ꯁꯥꯒꯩ ꯅꯥꯇꯩꯒꯤ ꯃꯤꯇꯝ ꯉꯥꯛꯇꯅꯤ ꯁꯥꯔꯒ ꯂꯩꯈꯤꯕ ꯃꯁꯤꯒꯤ ꯃꯔꯨꯝꯗ ꯂꯣꯠꯍꯧꯕꯒꯤ ꯍꯤꯡꯍꯧꯕ ꯂꯥꯟꯃꯤ ꯑꯅꯤ ꯑꯗꯣ ꯃꯃꯥꯏ ꯃꯃꯤꯠ ꯏꯄꯣꯝ ꯄꯣꯝꯃꯩ ꯃꯁꯥ ꯊꯥꯛ ꯊꯛꯅꯤꯡꯅ ꯃꯃꯥꯏꯗ ꯂꯩꯊꯣꯛꯂꯒ ꯌꯦꯡꯂꯛꯄꯗ ꯅꯣꯡꯅ ꯉꯥꯜꯂꯛꯂꯤ ꯍꯥꯏꯕꯗꯨ ꯈꯪꯂꯤ ꯀꯅꯥꯁꯨ ꯎꯔꯗ꯭ꯔꯤ ꯌꯥꯏ ꯇꯝꯕꯗꯣ ꯂꯩꯔꯝꯂꯔꯣꯏ ꯍꯥꯏꯗꯨꯅ ꯈꯪꯕꯗꯒꯤ ꯇꯞꯅ ꯅꯨꯡꯒꯤ ꯃꯤꯇꯝ ꯃꯔꯨꯝ ꯑꯗꯨꯗꯒꯤ ꯊꯣꯛꯂꯛ ꯃꯈꯣꯏꯅ ꯍꯦꯛ ꯊꯣꯛꯂꯛꯄꯒ ꯃꯤꯀꯣꯛ ꯃꯤꯔꯦꯜ ꯄꯨꯡ ꯃꯌꯣꯜ ꯁꯤꯗꯕꯒꯤ ꯃꯄꯥꯒꯤ ꯅꯨꯡꯒꯤ ꯃꯤꯇꯝ ꯑꯗꯨꯁꯨ ꯈꯣꯡꯐꯝ ꯆꯥꯍꯧꯗꯅ ꯍꯥꯏꯐꯦꯠ ꯃꯈꯣꯏ ꯑꯅꯤꯅ ꯉꯥꯁꯤꯜꯂꯨꯕꯗꯒꯤ ꯇꯨꯊꯅ ꯂꯩꯃꯥꯏꯗ ꯃꯇꯦꯛ ꯃꯇꯦꯛ ꯇꯦꯛꯅ ꯄꯨꯡꯀꯥꯏ ꯀꯥꯏꯈ꯭ꯔꯦ ꯃꯈꯣꯏꯅꯤ ꯃꯁꯥꯗ ꯊꯥꯛꯊꯛꯅꯤ ꯑꯁꯣꯝꯗꯅ ꯀꯔꯤꯒꯨꯝꯕ ꯑꯍꯣꯡꯕ ꯈꯣꯜ ꯑꯃ ꯇꯥꯈꯤꯕꯗꯨꯗ ꯅꯤꯡꯊꯧ ꯑꯃꯗꯤ ꯂꯥꯟꯃꯤ ꯑꯅꯤ ꯑꯗꯣ ꯃꯁꯥꯗ ꯇꯨꯁꯨ ꯀꯌꯥꯗ ꯋꯥꯅ ꯀꯥꯈꯨ ꯑꯁꯤꯗ ꯃꯈꯣꯏꯅ ꯂꯩꯔꯛꯏ ꯏꯅꯥꯏꯁꯥ ꯊꯣꯡ ꯑꯁꯤ ꯍꯥꯡꯂꯒ ꯍꯥꯏꯔꯞ ꯌꯦꯡꯉꯨ ꯍꯧꯖꯤꯛ ꯅꯣꯡꯁꯨ ꯉꯥꯜꯂꯝꯂꯒꯅꯤ ꯎꯆꯦꯛ ꯋꯥꯌꯥꯅ ꯈꯣꯡꯕꯒꯤ ꯃꯈꯣꯜ ꯃꯤꯀꯨꯞ ꯈꯔꯒꯤ ꯃꯃꯥꯡꯗ ꯇꯥꯈ꯭ꯔꯤꯕꯗꯨꯅꯤ ꯍꯥꯡꯉꯨ ꯊꯣꯡ ꯑꯗꯨ ꯀꯦ ꯍꯥꯡꯇꯣꯔꯛꯄꯒ ꯑꯁꯣꯝꯅ ꯂꯥꯟꯃꯤ ꯑꯅꯤ ꯑꯗꯨꯁꯨ ꯊꯣꯡ ꯍꯥꯡꯇꯣꯛꯄꯒꯤ ꯃꯈꯣꯜ ꯇꯥꯔꯗꯨꯅ ꯃꯥꯏꯀꯩ ꯇꯝꯅ ꯆꯦꯟꯁꯤꯜꯂꯛꯏ ꯌꯥꯝꯅ ꯀꯤꯅꯅꯤꯀꯣ ꯌꯥꯏ ꯇꯝꯕꯅ ꯃꯇꯨꯡꯗ ꯇꯥꯅꯔꯛꯂꯕꯒꯤ ꯃꯑꯣꯡꯗꯅꯤ ꯃꯈꯣꯏꯅ ꯆꯦꯟꯁꯤꯜꯂꯛꯂꯤꯕꯗꯣ ꯑꯣꯏꯅ ꯁꯨꯝ ꯆꯦꯟꯁꯤꯜꯂꯛꯂꯦ ꯍꯥꯏꯔꯒ ꯅꯤꯡꯊꯧꯒꯤ ꯃꯅꯥꯏꯔꯣꯏ ꯅꯤꯡꯊꯧꯒ ꯂꯣꯏꯅꯅ ꯂꯩꯔꯝꯂꯤꯕ ꯀꯥꯈꯨ ꯑꯗꯨꯒꯤ ꯃꯅꯨꯡꯗ ꯐꯟ ꯆꯣꯡꯁꯤꯜꯂꯒ ꯊꯣꯡ ꯑꯗꯨꯝ ꯒꯝ ꯂꯥꯎꯅ ꯂꯣꯟꯁꯤꯟꯈ꯭ꯔꯦ ꯅꯈꯣꯏ ꯑꯅꯤꯗꯤ ꯀꯔꯤ ꯃꯇꯧꯅꯣ ꯏꯅꯤꯡꯊꯧ ꯑꯩꯈꯣꯏꯒꯤ ꯂꯥꯟꯃꯤ ꯄꯨꯝꯅꯃꯛ ꯇꯨꯝꯅ ꯁꯤꯈ꯭ꯔꯦ ꯌꯥꯏ ꯇꯝꯕꯒꯤ ꯃꯈꯨꯠꯇ ꯀꯔꯤ ꯍꯥꯏꯕ ꯂꯥꯟꯃꯤ ꯄꯨꯝꯅ ꯇꯨꯝꯅ ꯁꯤꯈ꯭ꯔꯦ ꯍꯥꯏꯕ ꯂꯥꯟꯃꯤ ꯇꯨꯝꯅ ꯁꯤꯈ꯭ꯔꯦ ꯏꯅꯤꯡꯊꯧ ꯑꯩꯈꯣꯏ ꯃꯉꯥ ꯈꯛꯇꯅ ꯏꯅꯤꯡꯊꯧꯒ ꯊꯥꯔꯒ ꯍꯤꯡꯍꯧꯔꯤꯕꯁꯤ ꯀꯔꯤ ꯑꯩꯅ ꯃꯪꯖꯔꯕ ꯃꯪꯂꯥꯟ ꯄꯨꯝꯅꯃꯛ ꯎꯠꯀꯨꯝꯅ ꯇꯪꯒꯣꯏ ꯇꯥꯅ ꯃꯥꯡꯂꯕꯀꯣ ꯑꯗꯨꯒ ꯑꯇꯣꯞꯄ ꯊꯕꯛ ꯁꯨꯕ ꯁꯤꯟꯃꯤꯁꯤꯡꯗꯤ ꯏꯅꯤꯡꯊꯧ ꯃꯗꯨꯃꯛꯇꯤ ꯈꯪꯖꯗ꯭ꯔꯤ ꯑꯩꯈꯣꯏ ꯁꯅꯥꯀꯣꯟꯅꯨꯡꯒꯤ ꯃꯄꯥꯜ ꯑꯗꯨꯝꯅ ꯊꯣꯛꯂꯨꯗ꯭ꯔꯤ ꯑꯍꯤꯡ ꯆꯨꯞꯄꯁꯤ ꯀꯤꯗꯅ ꯑꯩꯈꯣꯏꯗꯤ ꯅꯨꯡꯒꯤ ꯃꯤꯇꯝ ꯀꯌꯥ ꯂꯩꯔꯤꯕꯁꯤꯡ ꯑꯗꯨꯒꯤ ꯃꯔꯨꯝꯗ ꯂꯣꯠꯅ ꯊꯨꯞꯆꯤꯜꯂꯒ ꯂꯩꯔꯨꯕꯗꯒꯤ ꯊꯋꯥꯏ ꯍꯤꯡꯍꯧꯕꯅꯤ ꯐꯔꯦ ꯑꯗꯨꯗꯤ ꯑꯩꯈꯣꯏ ꯃꯐꯝ ꯑꯁꯤ ꯊꯥꯗꯣꯛꯅ ꯊꯨꯅꯃꯛ ꯆꯠꯍꯧꯗꯕ ꯌꯥꯗꯦ ꯀꯔꯤꯒꯤꯅꯣ ꯏꯅꯤꯡꯊꯧ ꯍꯩꯌꯄꯪ ꯑꯗꯨꯛ ꯋꯥꯈꯜ ꯌꯥꯎꯗꯕ ꯀꯔꯤꯒꯤꯅꯣ ꯌꯥꯏ ꯇꯝꯕꯅ ꯁꯥꯐꯣꯡꯕ ꯍꯧꯈ꯭ꯔꯕ ꯃꯍꯥꯛꯅ ꯁꯥꯐꯣꯡꯈ꯭ꯔꯕ ꯃꯐꯝ ꯑꯗꯨꯗꯗꯤ ꯇꯥꯏꯕꯪ ꯃꯤꯑꯣꯏ ꯀꯅꯥ ꯍꯤꯡꯐꯗꯤ ꯍꯤꯡꯕ ꯉꯝꯂꯣꯏ ꯑꯗꯨꯃꯛ ꯃꯍꯥꯛ ꯃꯐꯝ ꯑꯗꯨꯗ ꯃꯤꯅꯤꯡꯈꯣꯜ ꯇꯥꯕꯗ ꯁꯣꯏꯗꯅ ꯁꯥꯐꯣꯡꯂꯛꯇꯨꯅ ꯑꯍꯤꯡꯕꯗꯨꯕꯨ ꯃꯉꯛ ꯀꯛꯂꯒ ꯍꯥꯠꯄ ꯍꯥꯏꯕꯁꯤꯃꯗꯤ ꯌꯥꯏ ꯇꯝꯕꯒꯤ ꯃꯅꯥꯅꯤ ꯅꯈꯣꯏꯕꯨ ꯋꯥꯔꯤ ꯀꯌꯥ ꯇꯥꯔꯛꯇ꯭ꯔꯕꯅꯤ ꯃꯃꯥꯡꯉꯩ ꯇꯝꯌꯥꯊꯦꯜ ꯈꯣꯜꯗ ꯑꯣꯏꯈꯤꯕ ꯀꯌꯥ ꯑꯗꯨꯕꯨ ꯊꯥꯖꯩ ꯅꯤꯡꯊꯧ ꯑꯗꯨꯗꯤ ꯑꯩꯈꯣꯏ ꯃꯐꯝ ꯑꯁꯤꯗꯒꯤ ꯀꯔꯣꯝ ꯃꯥꯏꯀꯩꯗ ꯆꯠꯀꯗꯕ ꯃꯗꯨꯗꯒꯤ ꯈꯪꯍꯧꯗꯅ ꯃꯈꯣꯏ ꯃꯉꯥ ꯑꯗꯨ ꯋꯥꯈꯜ ꯌꯥꯠꯄ ꯍꯧꯔꯛꯂꯤ ꯑꯩꯅ ꯍꯥꯏꯔꯤꯕꯁꯤ ꯅꯈꯣꯏ ꯃꯔꯤꯃꯛ ꯑꯃꯨꯛꯇ ꯇꯥꯎ ꯑꯩꯈꯣꯏ ꯃꯐꯝ ꯑꯁꯤꯗ ꯂꯩꯕ ꯌꯥꯔꯣꯏꯗꯕꯅꯤꯅ ꯑꯗꯨꯗꯤ ꯏꯅꯤꯡꯊꯧ ꯑꯩꯈꯣꯏ ꯃꯃꯥꯡ ꯄꯥꯡꯅ ꯅꯣꯡꯄꯣꯛ ꯄꯥꯡꯅ ꯆꯠꯄꯗꯤ ꯌꯥꯔꯣꯏ ꯏꯅꯤꯡꯊꯧꯅ ꯃꯃꯥꯡꯒꯤ ꯃꯇꯝꯗ ꯌꯥꯏ ꯇꯝꯕ ꯍꯥꯏꯕꯗꯨ ꯑꯩꯈꯣꯏꯅ ꯊꯥꯖꯔꯨꯗꯕꯅꯤ ꯑꯗꯨꯕꯨ ꯉꯔꯥꯡꯒꯤ ꯊꯧꯗꯣꯛꯇꯨꯗꯒꯤ ꯊꯥꯖꯔꯦ ꯑꯩꯈꯣꯏ ꯌꯥꯝꯅ ꯀꯤꯖꯔꯦ ꯏꯅꯤꯡꯊꯧ ꯑꯗꯨꯅꯤ ꯑꯩꯅ ꯃꯃꯥꯡꯗ ꯍꯥꯏꯗ꯭ꯔꯥ ꯆꯦꯛꯁꯤꯟꯒꯗꯕꯅꯤ ꯍꯥꯏꯗꯨꯅ ꯆꯥꯎꯔꯕ ꯁꯅꯥꯊꯣꯡ ꯑꯁꯤꯕꯨ ꯍꯥꯡꯗꯣꯛꯂꯒ ꯃꯅꯨꯡ ꯑꯁꯤꯗ ꯆꯪꯂꯛꯄ ꯉꯝꯂꯤꯕ ꯌꯥꯏ ꯇꯝꯕꯅꯤ ꯇꯥꯏꯕꯪ ꯀꯅꯥꯅ ꯉꯝꯒꯗꯕ ꯅꯠꯇꯦ ꯑꯗꯨꯒ ꯑꯩꯈꯣꯏ ꯅꯣꯡꯄꯣꯛ ꯐꯪꯅ ꯆꯠꯄ ꯌꯥꯔꯣꯏꯗꯕꯒꯤ ꯃꯔꯝ ꯅꯍꯥꯛꯅ ꯍꯥꯏꯔꯤꯕꯗꯨ ꯆꯨꯝꯃꯤ ꯑꯩꯈꯣꯏꯒꯤ ꯈꯣꯡꯕꯨꯔꯣꯏ ꯃꯈꯣꯏ 15 ꯀꯛꯂꯒ ꯍꯥꯠꯂꯛꯈꯤꯕꯅꯤꯅ ꯌꯥꯔꯤꯕ ꯃꯈꯩ ꯑꯩꯈꯣꯏ ꯁꯅꯥꯀꯣꯟꯅꯨꯡ ꯑꯁꯤꯒꯤ ꯅꯣꯡꯆꯨꯞ ꯑꯁꯣꯝꯗ ꯆꯠꯈꯤꯅꯕ ꯍꯣꯠꯅꯒꯗꯕꯅꯤ ꯅꯣꯡꯆꯨꯞ ꯁꯅꯥꯊꯣꯡ ꯃꯃꯥꯡꯒꯤ ꯃꯇꯝꯗꯒꯤ ꯏꯁꯪ ꯀꯥꯅ ꯊꯤꯡꯂꯒ ꯂꯩꯔꯤꯕꯁꯤ ꯑꯩꯈꯣꯏꯅ ꯄꯥꯝꯕꯩ ꯀꯌꯥ ꯄꯨꯊꯣꯛꯂꯦ ꯍꯥꯏꯔꯒ ꯍꯥꯡꯇꯣꯛꯅꯕ ꯍꯣꯠꯅꯕ ꯇꯥꯕꯅꯤ ꯅꯣꯡꯄꯣꯛ ꯊꯣꯡ ꯑꯁꯤꯗꯗꯤ ꯑꯃꯨꯛ ꯍꯟꯅ ꯑꯩꯈꯣꯏ ꯊꯣꯛꯂꯔꯣꯏꯁꯤ ꯏꯅꯤꯡꯊꯧ ꯅꯣꯡꯆꯨꯞ ꯊꯣꯡ ꯑꯁꯤꯒꯤ ꯃꯄꯥꯗ ꯇꯦꯀꯥꯏꯔꯕ ꯍꯦꯛꯇ ꯆꯥꯛꯔꯤꯡ ꯆꯥꯛꯔꯥꯏꯅꯔꯕ ꯂꯝꯕꯤ ꯏꯁꯣꯡꯂꯕ ꯃꯤꯔꯥꯡ ꯊꯨꯔꯕ ꯂꯩꯔꯤ ꯃꯁꯤꯗ ꯑꯩꯈꯣꯏ ꯑꯃꯨꯛꯇꯁꯨ ꯆꯪꯅ ꯁꯦꯡꯗꯣꯛꯂꯨꯗ꯭ꯔꯤ ꯁꯤꯈꯛꯇꯁꯨ ꯅꯠꯇꯅ ꯃꯤꯔꯥꯡ ꯊꯨꯕꯗ ꯅꯠꯇꯅ ꯂꯥꯏꯃꯥꯏꯁꯤꯁꯨ ꯑꯩꯈꯣꯏꯒꯤ ꯈꯨꯃꯨꯛ ꯌꯧꯒꯗꯕ ꯏꯁꯤꯡ ꯐꯠꯇꯕ ꯀꯌꯥꯅ ꯐꯨꯟꯁꯤꯜꯂꯒ ꯂꯩꯔꯤꯕꯅꯤ ꯅꯣꯡꯆꯨꯞ ꯊꯣꯡ ꯍꯥꯡꯕ ꯍꯥꯏꯕꯁꯤ ꯑꯩꯈꯣꯏ ꯅꯅꯥꯏꯔꯣꯏ ꯃꯔꯤ ꯑꯁꯤꯅ ꯇꯥꯔꯛ ꯉꯝꯒꯗꯕ ꯅꯠꯇꯦ ꯏꯅꯤꯡꯊꯧ ꯑꯗꯨꯗꯤ ꯀꯔꯝ ꯇꯧꯒꯅꯤ ꯑꯩꯈꯣꯏ ꯅꯣꯡꯄꯣꯛꯇ ꯊꯣꯛꯂꯒ ꯉꯛ ꯑꯁꯤ ꯀꯠꯂꯒ ꯑꯗꯨꯃꯛ ꯁꯤꯔꯁꯤ ꯍꯥꯏꯕ꯭ꯔꯣ ꯄꯥꯝꯕꯩ ꯑꯃ ꯅꯠꯇ꯭ꯔꯒ ꯄꯥꯝꯕꯩ ꯑꯃ ꯇꯧꯕ ꯇꯥꯕꯅꯤ ꯌꯥꯔꯒꯗꯤ ꯑꯩꯈꯣꯏꯒꯤ ꯂꯥꯟꯕꯟ ꯃꯊꯛ ꯑꯁꯤꯗ ꯀꯥꯈꯠꯂꯒ ꯅꯣꯡꯆꯨꯞ ꯑꯁꯣꯝꯗ ꯊꯧꯔꯤ ꯊꯥꯔꯒ ꯀꯨꯝꯊꯅꯕ ꯍꯣꯠꯅꯒꯗꯕꯅꯤ ꯃꯅꯥꯏꯔꯣꯏꯕꯗꯨꯅ ꯑꯃꯨꯛ ꯍꯥꯏꯔꯛꯏ ꯏꯅꯤꯡꯊꯧ ꯅꯣꯡꯆꯨꯞ ꯑꯁꯣꯝꯒꯤ ꯂꯥꯟꯕꯟ ꯑꯁꯤꯗ ꯃꯊꯛ ꯀꯥꯅ ꯆꯪꯕꯗꯨꯗꯒꯤ ꯃꯈꯥꯒꯤ ꯂꯝꯕꯤ ꯑꯁꯤꯗ ꯑꯩꯈꯣꯏ ꯄꯥꯝꯕꯩ ꯑꯃ ꯇꯧꯔꯒ ꯁꯅꯥꯊꯣꯡ ꯑꯁꯤ ꯍꯥꯡꯕ ꯉꯝꯅꯕ ꯍꯣꯠꯅꯔꯒ ꯊꯣꯛꯈꯤꯕꯗꯨꯅ ꯐꯒꯅꯤ ꯃꯗꯨꯗꯤ ꯀꯔꯤꯒꯤ ꯏꯅꯤꯡꯊꯧꯅꯗꯤ ꯈꯪꯕꯤꯗ꯭ꯔꯕ ꯃꯥꯜꯂꯤ ꯅꯣꯡꯆꯨꯞ ꯂꯝꯕꯤ ꯑꯁꯤ ꯂꯥꯟꯕꯟ ꯃꯊꯛ ꯑꯁꯤꯗꯤ ꯆꯪꯕ ꯌꯥꯔꯣꯏ ꯂꯣꯏꯅꯃꯛ ꯇꯦꯀꯥꯏꯔꯒ ꯂꯩꯔꯤꯕꯗꯨꯅꯤ
karam na masida lanan thak asi kapam lambi su amata leitraban pungkai kai review salurabadi ai khoi siroidra ining thau nungsu pareng asi loina lanman asi amata yadraman ining thau na di sana ko nung sida semkut paloi kisan adu sana ko nung imang dilaiba nung na sab pham pham amadi laiko singa sina siemba loirabadi nungsu kisidi ko na tawba yare maning thong kayam phajana yengu ko ni haidan ining thau mawang da haibiri badudi oh summini ai na mata madu da thau saru da bagi mai hoksik ai phangle dana kam dong ni siri pare yeng batare dana kari pambai lairi nungsu thong ase ai khoi wara ba suwana hai ba fatra bai sing mirang thura mar aduda haido khayo tna chale hai rega yeng batawani lopan tharugum si sana ko nung sirai khoi sana thakna posa kaya mioi amam na nambagi sang na nambo poraga hakre hai rega sena sana ba phi kaya su nambo sang na poraga khoi sat ki gadabani asum na ma khoi manga adu ka ku digi tholali hai rega sana ko nung sida lairi ba sana thakna ba kaya ado sana lupa kaya amusu makhoi masama fu ko di magta namsin na khwak set to oiro nambo da pubu oyo habi masado setpada khajik tang wa na bu thokle hayom sana ko musi mapala do thokle mana to ni mention na aki baga pukna mga kakla ka masiya mga kamasaga to khai tana ga lai ba sing do ko yai tambasina asuk yamlo miyo yasigi kokle na siri hanagi mahangna hatba miyo sing pukhiba do kumna amata puram masi da sai thok tuna tara ga lai kari maram gidamak yai tambana kariu matamna mahangna hatba miyo ina mako puraga sali aduga kariu makana pudri basini kari maramdi mahang matamda halaga makok yauduna pukri batasi mahang haliba mafamaduda makhata na miyo yamata lai trabagi adu sana ko ngasidi miyo kaya laina mahang hat puloi haudabagi adu mak lairi badina koklen singa si amata puduna thamlambani hat puloi ri hairaba kan koklen sing si mahang amuk lauki gadoriban sana ko ngasundigi kina thorpaga pungsai na pungsi ina ngang tabak suwa sini kaya man lai bud ur maya ka na ying ining tho makhoi khara di hingli ba mali ying makhong duk pulli uri sing se na thok na ba khai dun honari adudi yam na phari makhoi kaya na chalo thona ma ai khoi sat ka bi lambi asida mai khoi shu pura ka sat ki ga bani ining tho makhoi dei khoi de saur ga leiram loidra ai khoi gi thak ta landar loidra kari gi landar ka da bonani asi baksang sing tari ba sigi makhwang di liba thang sang lirum ten jai timen ta sing se pai ga samu kari ko makhoi mafum asida dumak lam thok lam ta har badi oi ga si makhoi kap that pangam na si ga dori bani thang ya la phau tat lo ya roi da ba uri ni kan khaba adu na khoi sing si uri si lon bagi uri si tharat bagi niyam khang manatra chalo makhoi sing si kaluso na khoi uri sing si khak tada makhoi hingawri haidun harau ra ga da makhoi ning thau si manai roi sing du sensin makhoi mari do na bo thabo pura to haina na sensin lak laga mi woi tara manga do hi makhong da phulli ba uri sing do ma hoi ilai na lokthuk ing lokthok lak padiki atai sing du su laman khong ge hai gi wa khau na to khai na ra mathoi hingwa du harau na lanmi makhoi mari do na masil pe pa ngang marol mari do phong na drabanin tara manga do ingai ning thau du su makhong sigi la be hai ra mahang maro subo shudaboy mai tay lon da hai na khoi tara ga manga mak ai gi tong illo thawa hinging labadi khoi puna chasi yenga thamgum si mahak ti mai tay lon phajina khangni nang thok puna su na ngang mangam drabas sumna hai bedigi makhoi pum namakti atopa kanglo ki mioi taruk adu su mai tay lon khangbo airamle makhoi pulapna lakli makhoi kunna khongbu oirega nongchuk thonga somda sakhina bagi damak nongpuk thonga somda di makhoi kiri thokwa fawa thokpa ngamlori khal makhoi gi tongna na ba sagol sanda sagol kaya lairi badubu sagol kul thadok atoba sagol singa du suli sang thadok laga na thwai hingna ba na khoi thokpa lai ja hawro haidana haira adu nongchuk thonga somda thokina bagi damak makhoi kunna do mathang manau naina laklam ayuk yandangan basida ashomna
ꯁꯤꯡ ꯑꯗꯨꯗ ꯃꯅꯤ ꯑꯗꯨꯗꯤ ꯃꯇꯥꯎꯒꯤ ꯃꯅꯥꯛꯇ ꯂꯩꯔꯕꯅꯤ ꯃꯌꯨꯡꯒ ꯃꯥꯟꯅꯔꯕꯅꯤ ꯁꯥꯗꯅ ꯃꯕꯨ ꯏꯀꯪ ꯀꯪꯉꯩ ꯍꯧꯖꯤꯛ ꯐꯥꯎꯕ ꯈ꯭ꯔꯣꯛ ꯈ꯭ꯔꯣꯛ ꯅꯥꯀꯣꯡꯅ ꯇꯨꯝꯃꯤ ꯆꯤꯡꯁꯥꯡ ꯂꯥꯟꯉꯝꯕꯤ ꯑꯗꯨꯗꯤ ꯈꯜꯂꯒ ꯂꯩ ꯀꯔꯤ ꯇꯧꯒꯅꯤ ꯃꯄꯨꯔꯣꯏꯕꯒꯤ ꯃꯅꯥꯛ ꯆꯪꯂꯒ ꯆꯤꯡꯁꯥꯡ ꯂꯥꯟꯉꯝꯕꯤ ꯍꯧꯗꯣꯛꯁꯤ ꯍꯧꯗꯣꯛꯉꯝꯗ ꯆꯪꯁꯤ ꯆꯪꯉꯝꯗ ꯃꯪꯂꯒ ꯑꯗꯨꯃꯛ ꯃꯆꯥꯗꯨꯒ ꯂꯩꯕꯗꯨꯗ ꯃꯈꯣꯏ ꯂꯥꯛꯃꯤꯟꯅꯈꯤꯕ ꯅꯨꯄꯤꯁꯤꯡ ꯑꯗꯨꯅ ꯈꯨꯂꯥꯛꯄꯤ ꯆꯤꯡꯁꯥꯡ ꯂꯥꯟꯉꯝꯕꯤ ꯀꯩꯗꯧꯕꯤꯔꯒꯦꯅꯦ ꯑꯌꯨꯛ ꯑꯁꯤ ꯆꯥꯅ ꯊꯛꯅꯕ ꯃꯍꯩ ꯃꯔꯥꯡ ꯃꯔꯥꯡꯅꯔꯤꯕꯁꯤ ꯃꯁꯤꯒꯤ ꯃꯅꯥꯛꯇ ꯆꯪꯂꯒ ꯆꯥꯕꯤꯔꯨ ꯂꯥꯛꯎ ꯈꯨꯂꯥꯛꯄꯤ ꯑꯩꯒ ꯐꯝꯃꯤꯟꯅꯔꯒ ꯆꯥꯃꯤꯟꯅꯔꯁꯤ ꯍꯥꯏꯅ ꯅꯨꯄꯤꯁꯤꯡ ꯑꯗꯨꯅ ꯆꯤꯡꯁꯥꯡ ꯂꯥꯟꯉꯝꯕꯤꯁꯤꯕు ꯀꯧꯏ ꯆꯤꯡꯁꯥꯡ ꯂꯥꯟꯉꯝꯕꯤꯅ ꯐꯂꯞ ꯐꯂꯞ ꯃꯄꯨꯔꯣꯏꯕ ꯑꯗꯣꯝꯗ ꯌꯦꯡꯂꯤꯕꯗꯣ ꯃꯐꯝ ꯑꯁꯤꯗ ꯂꯩꯔꯝꯂꯤꯕ ꯈꯨꯜꯒꯤ ꯈꯨꯂꯥꯛꯄꯗꯨꯅꯁꯨ ꯃꯃꯤꯠ ꯑꯗꯨ ꯁꯥꯡꯊꯣꯛꯂꯒ ꯆꯤꯡꯁꯥꯡ ꯂꯥꯟꯉꯝꯕꯤꯗ ꯌꯦꯡꯂꯒ ꯂꯩꯔꯝ ꯈꯪꯄ꯭ꯔꯦ ꯈꯪꯉꯤ ꯆꯤꯡꯁꯥꯡ ꯂꯥꯟꯉꯝꯕꯤ ꯃꯤꯠ ꯆꯥꯅꯔꯨꯕ ꯃꯇꯝꯗ ꯃꯃꯥꯏ ꯍꯨꯠ ꯂꯥꯎ ꯂꯩꯊꯔꯒ ꯆꯥꯅ ꯊꯛꯅꯕꯗꯨꯗ ꯑꯃꯨꯛ ꯌꯦꯡꯉꯤ ꯃꯍꯥꯛꯅ ꯇꯧꯔꯤꯕꯗꯨ ꯃꯨꯟꯅ ꯌꯦꯡꯂꯒ ꯃꯐꯝ ꯑꯁꯤꯒꯤ ꯈꯨꯂꯥꯛꯄꯗꯨꯅ ꯂꯩꯔꯤꯕꯅꯤ ꯆꯥꯈꯤꯗ꯭ꯔꯕꯗꯤ ꯍꯦꯟꯅ ꯆꯤꯡꯅꯈ꯭ꯔꯒꯅꯤ ꯈꯟꯗꯨꯅ ꯃꯍꯥꯛ ꯍꯪꯒꯣꯏꯅ ꯆꯥꯕ ꯇꯥꯔꯝ ꯉꯥꯏꯍꯥꯛꯀꯤ ꯃꯇꯨꯡꯗ ꯃꯅꯤ ꯑꯗꯨꯁꯨ ꯃꯃꯤꯠ ꯁꯤꯡꯂꯛꯏ ꯃꯃꯤꯠ ꯁꯤꯡꯂꯛꯄꯒ ꯍꯦꯛꯇ ꯐꯨꯠꯄꯨ ꯇꯥꯎ ꯃꯍꯥꯛꯅ ꯄꯥꯝꯖꯕ ꯑꯉꯥꯡꯕ ꯆꯤꯟꯖꯥꯛ ꯑꯗꯨ ꯂꯩꯔꯝꯕꯗꯨ ꯃꯃꯥꯡꯗ ꯈꯤꯜꯂꯒ ꯊꯝꯂꯝꯕꯗꯨꯗ ꯃꯆꯤꯟ ꯃꯌꯥꯒ ꯁꯦꯡꯗꯕ ꯒꯤꯠ ꯅꯝꯃꯒ ꯆꯥꯁꯤꯜꯂꯝ ꯑꯃꯗꯁꯨ ꯃꯅꯤ ꯑꯁꯤꯗ ꯃꯤꯔꯦꯡ ꯑꯃ ꯏꯇꯧ ꯇꯧꯅ ꯍꯥꯎꯅ ꯆꯥꯃꯤꯟꯅꯔꯤ ꯅꯣꯡ ꯅꯤꯅꯤꯗꯤ ꯃꯐꯝ ꯑꯁꯤꯗ ꯂꯩꯊꯈꯤꯒꯦ ꯍꯥꯏꯗꯅ ꯃꯅꯤꯅ ꯈꯟꯅ ꯈꯨꯟꯖꯥꯁꯤꯡ ꯑꯁꯤꯗ ꯍꯥꯏꯈ꯭ꯔꯕꯅꯤꯅ ꯀꯅꯥꯝꯇ ꯐꯦꯜꯂꯧꯕ ꯉꯝꯗꯦ ꯃꯅꯤ ꯑꯁꯤ ꯄꯪꯕꯒꯤ ꯄꯪꯈ꯭ꯔꯕ ꯃꯤꯑꯣꯏ ꯑꯃ ꯍꯥꯏꯕꯗꯨ ꯍꯧꯖꯤꯛꯇꯤ ꯑꯣꯏꯔꯦ ꯃꯤꯑꯣꯏ ꯀꯅꯥꯒꯤꯁꯨ ꯐꯠꯇꯕ ꯈꯜꯂꯨꯗꯕ ꯃꯁꯥꯁꯨ ꯑꯅꯝ ꯑꯍꯥ ꯏꯁꯨ ꯁꯨꯅ ꯃꯐꯝ ꯑꯁꯤꯒꯤ ꯆꯤꯟꯖꯥꯛꯇꯨ ꯆꯥꯔꯨꯔꯕꯅꯤꯅ ꯃꯍꯥꯛꯇꯤ ꯑꯁꯦꯡꯕ ꯏꯕꯗꯣ ꯄꯥꯈꯪꯕꯒꯤ ꯁꯥꯃꯤꯜ ꯂꯩꯕ ꯃꯤꯑꯣꯏ ꯑꯃ ꯑꯣꯏꯕꯅꯤꯅ ꯑꯁꯤꯒꯨꯝꯕ ꯖꯨꯠ ꯃꯦꯟ ꯆꯥꯗꯕ ꯆꯤꯟꯖꯥꯛ ꯆꯥꯔꯨꯕ ꯃꯇꯝꯗ ꯃꯄꯨꯡ ꯐꯥꯅ ꯃꯍꯥꯛ ꯑꯅꯝ ꯑꯍꯥ ꯁꯨꯕ ꯍꯥꯏꯕꯗꯨ ꯑꯣꯏꯔꯔꯕꯅꯤ ꯃꯅꯤ ꯍꯧꯖꯤꯛꯇꯤ ꯋꯥꯈꯜ ꯂꯧꯁꯤꯡ ꯑꯃ ꯏꯊꯣꯛ ꯊꯣꯛꯇꯕ ꯍꯥꯏꯕꯗꯨ ꯑꯌꯨꯛꯀꯤ ꯃꯇꯝ ꯑꯁꯤꯗ ꯃꯥꯏꯀꯩ ꯑꯃꯔꯣꯝꯗꯅ ꯁꯋꯥ ꯎꯆꯦꯛꯁꯤꯡꯅ ꯄꯨꯔꯛꯄ ꯋꯥꯏ ꯍꯩꯃꯟ ꯐꯥꯔꯕꯁꯤꯡ ꯑꯗꯨ ꯆꯥꯔꯤ ꯃꯌꯣꯝꯕꯤꯗꯨꯗꯤ ꯍꯥꯎꯅ ꯁꯥꯐꯕꯗꯨꯁꯨ ꯁꯤꯛꯇꯨꯅ ꯑꯃꯅꯤꯈꯛ ꯆꯥꯔꯤ ꯁꯥꯐꯕꯁꯤꯅ ꯃꯌꯣꯝꯕꯤ ꯉꯔꯥꯡꯒꯤ ꯃꯐꯝ ꯑꯗꯨꯗ ꯑꯃꯨꯛꯇꯪ ꯍꯟꯅ ꯑꯩꯈꯣꯏ ꯆꯠꯂꯨꯁꯤꯒꯕ ꯃꯌꯣꯝꯕꯤ ꯀꯔꯝ ꯇꯧꯔꯝꯒꯅꯕꯅꯣ ꯍꯥꯏꯕꯗꯣ ꯑꯩꯒꯤ ꯈꯨꯟꯖꯥꯁꯤꯡ ꯃꯈꯣꯏ ꯍꯤꯡꯉꯝꯈꯤꯒꯅꯤ ꯍꯥꯏꯗꯅ ꯑꯩꯅ ꯊꯥꯖꯩ ꯑꯃꯨꯛꯇꯪꯗꯤ ꯑꯩꯕꯨ ꯄꯨꯕꯤꯌꯨ ꯃꯥꯏꯀꯩ ꯑꯁꯣꯝꯗ ꯆꯠꯂꯨꯁꯤꯒꯕ ꯃꯌꯣꯝꯕꯤ ꯁꯥꯐꯕꯅ ꯍꯥꯏꯔꯤꯕꯁꯤ ꯌꯥꯅꯤꯡꯂꯝꯗꯦ ꯃꯔꯝꯗꯤ ꯁꯥꯐꯕꯁꯤ ꯑꯃꯨꯛ ꯄꯨꯅ ꯃꯐꯝ ꯑꯗꯨ ꯆꯠꯂꯨꯕ ꯇꯥꯔꯕꯗꯤ ꯃꯌꯣꯝꯕꯤꯅ ꯈꯜꯂꯤ ꯃꯐꯝ ꯑꯗꯨ ꯂꯩꯍꯧꯔꯤꯕ ꯁꯅꯥ ꯀꯣꯅꯨꯡꯒꯤ ꯂꯥꯟꯃꯤꯁꯤꯡ ꯑꯃꯗꯤ ꯊꯕꯛ ꯁꯨꯔꯤꯕ ꯃꯤꯑꯣꯏ ꯑꯃꯠꯇ ꯍꯤꯡꯂꯝꯂꯔꯣꯏ ꯃꯀꯣꯛꯀ ꯃꯁꯥꯒ ꯇꯣꯈꯥꯏ ꯇꯥꯔꯒ ꯂꯩꯔꯝꯂꯒꯅꯤ ꯍꯥꯏꯕꯗꯨ ꯃꯗꯨꯒꯤ ꯃꯥꯏꯀꯩ ꯇꯝꯅ ꯁꯥꯐꯕꯁꯤꯕꯨ ꯄꯨꯗꯨꯅ ꯆꯠꯂꯨꯕ ꯇꯥꯔꯕꯗꯤ ꯁꯨꯡꯁꯣꯏ ꯁꯣꯏꯗꯅ ꯁꯥꯐꯕꯁꯤ ꯋꯥꯈꯜ ꯅꯨꯡꯉꯥꯏꯇ꯭ꯔꯤꯕꯁꯤꯗꯒꯤ ꯍꯦꯟꯅ ꯋꯥꯈꯜ ꯅꯨꯡꯉꯥꯏꯇꯕ ꯑꯃ ꯑꯣꯏꯔꯒꯅꯤ ꯈꯟꯗꯨꯅ ꯃꯍꯥꯛꯅ ꯄꯨꯕ ꯌꯥꯔꯝꯗꯦ ꯑꯁꯨꯝꯅ ꯑꯗꯨꯝ ꯃꯍꯥꯛꯅ ꯁꯥꯐꯕꯗ ꯍꯥꯏꯔꯝꯃꯤ ꯁꯥꯐꯕ ꯅꯪ ꯑꯩꯕꯨꯗꯤ ꯋꯥꯔꯧꯒꯅꯨ ꯃꯐꯝ ꯑꯗꯨꯗ ꯑꯃꯨꯛ ꯍꯟꯅ ꯑꯩꯈꯣꯏ ꯁꯃꯥꯏ ꯂꯩꯕ ꯌꯥꯔꯔꯣꯏ ꯑꯩꯅ ꯌꯥꯔꯕꯁꯨ ꯁꯋꯥ ꯎꯆꯦꯛꯁꯤꯡ ꯑꯁꯤꯅ ꯌꯥꯔꯛꯂꯔꯣꯏ ꯃꯔꯝꯗꯤ ꯌꯥꯏ ꯇꯝꯕ ꯇꯝꯊꯤꯔꯕ ꯈꯣꯏꯌꯨꯝ ꯑꯗꯨꯒꯤ ꯃꯇꯤꯛ ꯃꯌꯥꯏ ꯆꯞ ꯆꯥꯅ ꯑꯩꯒꯤ ꯃꯔꯨꯞꯂꯣꯏ ꯏꯁꯥꯒꯣꯜꯁꯤꯡ ꯑꯁꯤꯅꯁꯨ ꯈꯪꯏ ꯀꯔꯤꯒꯨꯝꯕ ꯑꯃꯨꯛ ꯍꯟꯅ ꯆꯠꯂꯨꯕ ꯇꯥꯔꯕꯗꯤ ꯃꯈꯣꯏ ꯁꯨꯡꯁꯣꯏ ꯁꯣꯏꯗꯅ ꯑꯋꯥꯐꯝꯗ ꯇꯥꯒꯅꯤ ꯃꯗꯨꯃꯛꯅ ꯍꯟꯕ ꯌꯥꯔꯔꯣꯏ ꯁꯥꯐꯕꯁꯨ ꯄꯥꯝꯕꯩ ꯂꯩꯇ ꯀꯅꯥꯗꯕꯨ ꯇꯥꯏꯅꯔꯨꯒꯅꯤ ꯀꯅꯥꯗꯕꯨ ꯍꯥꯏꯔꯨꯒꯅꯤ ꯈꯟꯅ ꯃꯄꯤ ꯑꯣꯔꯣ ꯇꯥꯡꯉꯤ ꯀꯞꯂꯤ ꯀꯔꯤꯅꯣ ꯃꯍꯥꯛꯅ ꯍꯧꯖꯤꯛ ꯇꯧꯒꯗꯕ ꯃꯥꯒꯤ ꯃꯄꯥꯡꯒꯜ ꯄꯥꯝꯕꯩ ꯑꯃꯠꯇ ꯂꯩꯇ꯭ꯔꯤ ꯁꯥꯔꯤꯋꯥꯁꯦ ꯀꯥꯏꯕ ꯍꯥꯏꯕꯗꯨꯁꯨ ꯇꯥꯕꯅꯤ ꯍꯧꯈꯤꯕꯁꯤꯡ ꯃꯥꯒꯤ ꯈꯨꯗꯩ ꯈꯨꯟꯒꯤ ꯈꯨꯟꯖꯥꯁꯤꯡ ꯑꯗꯨꯒ ꯇꯔꯛ ꯂꯩꯖꯔꯕꯁꯨ ꯄꯨꯟꯈꯤꯕꯁꯤꯡ ꯑꯗꯨꯕꯨ ꯅꯤꯡꯁꯤꯡꯅ ꯍꯔꯥꯎꯅ ꯂꯩꯔꯝ ꯑꯗꯨꯕꯨ ꯅꯤꯄꯥꯅꯤ ꯁꯥꯐꯕꯁꯨ ꯋꯥꯈꯜ ꯄꯨꯝꯅꯃꯛꯇꯨ ꯊꯩꯗꯣꯛꯅꯕ ꯍꯥꯏꯗꯨꯅ ꯃꯌꯣꯝꯕꯤꯗ ꯋꯥꯔꯤ ꯁꯥꯕ ꯍꯧꯔꯛꯏ ꯃꯌꯣꯝꯕꯤ ꯀꯔꯤ ꯍꯥꯏꯒꯦ ꯉꯁꯤꯗꯤ ꯅꯪꯒꯤ ꯅꯐꯝꯗ ꯑꯩ ꯀꯔꯤꯒꯨꯝꯕ ꯋꯥꯔꯤ ꯑꯃꯈꯛ ꯂꯤꯒꯦ ꯃꯃꯥꯡꯒꯤ ꯃꯇꯝꯗ ꯌꯥꯏ ꯇꯝꯕꯁꯤ ꯇꯝꯌꯥꯊꯦꯜ ꯈꯨꯜ ꯀꯧꯕ ꯈꯨꯜ ꯑꯃꯗ ꯁꯥꯐꯣꯡꯉꯤ ꯍꯥꯏꯗꯨꯅ ꯃꯤꯔꯝꯂꯦꯟ ꯑꯁꯤꯗ ꯂꯩꯕ ꯃꯤꯑꯣꯏ ꯄꯨꯝꯅꯃꯛ ꯈꯪꯅꯔꯝꯒꯅꯤ ꯇꯝꯌꯥꯊꯦꯜ ꯈꯨꯜ ꯀꯧꯕ ꯈꯨꯜ ꯑꯗꯨꯗ ꯁꯥꯐꯣꯡꯂꯛꯄꯗꯒꯤ ꯆꯔꯣꯟ ꯁꯨꯔꯣꯟ kaya fauba tamthiraba yai tambasi kananasu hatpa loisimang ngamdabadagi miramlena sida sagai kaina fauba amaiba tolen kauba miyoy amana mahakna yai tambasibu hanjin anirak hatya hai mayombi sapawan hairibado tumina tariban sapabasina su khangmanati mayombi si tamyathel kolgi kunja miyoy aman aduga tolena hairibadun maki ayoko mapani haibado khangmanati sapabasina wari kaya liri yai tamagi tamthiraba masamung kaya dubu putok tara mahakna hai
ꯁꯥꯒꯣꯜ ꯇꯔꯨꯛ ꯑꯗꯨꯗꯤ ꯁꯥꯐꯕꯅ ꯍꯥꯏꯔꯤꯕ ꯋꯥꯔꯤꯁꯤꯡ ꯑꯗꯨꯁꯨ ꯇꯥꯔꯤꯕꯅꯤ. ꯃꯈꯣꯏꯅꯁꯨ ꯈꯪꯉꯤ ꯃꯌꯣꯝꯕꯤ ꯑꯁꯤ ꯑꯃꯥꯏꯕ ꯇꯣꯂꯦꯟꯒꯤ ꯃꯆꯥꯅꯤ ꯍꯥꯏꯕꯗꯣ. ꯁꯥꯒꯣꯜ ꯇꯔꯨꯛ ꯑꯗꯨꯅꯗꯤ ꯌꯥꯏꯇꯝꯕꯒꯤ ꯋꯥꯔꯤ ꯂꯤꯔꯛꯄꯗꯨꯗ ꯃꯈꯣꯏ ꯄꯨꯛꯅꯤꯡ ꯆꯪꯅ ꯁꯋꯥꯎ ꯎꯆꯦꯛ ꯑꯃ ꯑꯣꯏꯔꯕꯁꯨ ꯇꯥꯏ. ꯃꯌꯣꯝꯕꯤꯗꯨ ꯅꯣꯛꯅꯤꯡꯕ ꯑꯃ ꯌꯥꯎꯔꯕꯅꯤꯀꯣ. ꯑꯁꯨꯛ ꯌꯥꯝꯅ ꯀꯤ ꯄꯥꯈꯠꯅ ꯁꯥꯐꯕꯁꯤꯅ ꯌꯥꯏꯇꯝꯕꯒꯤ ꯃꯔꯝꯗ ꯂꯩꯔꯝꯂꯤꯕꯁꯤ ꯑꯁꯨꯛ ꯀꯨꯏꯅ ꯃꯍꯥꯛꯅ ꯇꯝꯌꯥꯊꯦꯜ ꯈꯣꯜꯗ ꯂꯩꯔꯛꯄ ꯌꯥꯏꯇꯝꯕ ꯌꯥꯀꯥꯏꯈꯤꯕ ꯀꯌꯥ ꯃꯥꯌꯣꯛꯅꯔꯕꯁꯨ ꯑꯁꯤ ꯌꯧꯅꯗꯤ ꯃꯍꯥꯛ ꯀꯤꯔꯛꯈꯤꯕ ꯅꯠꯇ꯭ꯔꯤ. ꯃꯗꯨꯗꯒꯤ ꯃꯌꯣꯝꯕꯤ ꯌꯥꯏꯇꯝꯕꯅ ꯃꯤ ꯃꯉꯛ ꯀꯛꯂꯒ ꯍꯥꯠꯄꯁꯤ ꯇꯝꯌꯥꯊꯦꯜ ꯈꯨꯜ ꯑꯗꯨꯒꯤ ꯃꯃꯥꯡꯗ ꯆꯥꯎꯔꯕ ꯁꯅꯥ ꯈꯣꯡꯅꯥꯡ ꯂꯩꯀꯣꯡ ꯑꯃ ꯂꯩ ꯍꯥꯏ. ꯃꯗꯨꯒꯤ ꯂꯩꯀꯣꯡ ꯑꯗꯨꯗ ꯀꯣꯛꯁꯤꯡꯗꯨ ꯄꯨꯂꯞ ꯄꯩꯅ ꯃꯁꯥ ꯃꯁꯥꯒ ꯌꯥꯜꯂꯒ ꯊꯝꯃꯤ. ꯎꯗꯨꯒꯤ ꯃꯈꯣꯡꯗ ꯄꯨꯡꯁꯥꯏ ꯁꯥꯏꯔꯒ ꯊꯝꯃꯤ ꯍꯥꯏ. ꯃꯗꯨꯒꯨꯝꯅ ꯉꯔꯥꯡ ꯃꯍꯥꯛꯅ ꯑꯩꯒꯤ ꯀꯣꯜꯒꯤ ꯈꯨꯟꯖꯥꯗꯨ ꯅꯠꯇꯅ ꯂꯥꯟꯃꯤꯁꯤꯡ ꯑꯗꯨ ꯍꯥꯠꯂꯝꯕ ꯇꯥꯔꯕꯁꯨ ꯃꯀꯣꯛ ꯑꯗꯨ ꯄꯨꯂꯞ ꯈꯣꯝꯂꯦ ꯍꯥꯏꯔꯒ ꯃꯐꯝ ꯑꯃꯗ ꯊꯝꯂꯝꯒꯅꯤ ꯍꯥꯏꯕꯁꯤ ꯑꯩꯒꯤ ꯑꯆꯦꯠꯄ ꯊꯥꯖꯕꯅꯤ. ꯍꯥꯏꯔꯤꯕ ꯌꯥꯏꯇꯝꯕꯁꯤ ꯃꯥꯒꯤ ꯁꯥꯊꯣꯛꯐꯝ ꯑꯣꯏꯔꯤꯕꯗꯨꯁꯨ ꯆꯥꯎꯔꯕ ꯎꯖꯥꯎ ꯑꯗꯨꯗꯅꯤ. ꯁꯥꯊꯣꯛꯄꯁꯨ ꯃꯗꯨꯗꯒꯤ ꯁꯥꯊꯣꯔꯛꯄꯅꯤ ꯍꯥꯏ. ꯑꯁ ꯑꯩ ꯌꯥꯝꯅ ꯀꯤꯔꯦꯗ ꯃꯌꯣꯝꯕꯤ. ꯑꯩꯒꯤ ꯈꯨꯟꯖꯥꯁꯤꯡ ꯑꯗꯨꯕꯨꯗꯤ ꯅꯨꯡꯁꯤ, ꯑꯩꯒꯤ ꯋꯥꯁꯛꯇꯤ ꯀꯥꯏꯈ꯭ꯔꯦ, ꯃꯈꯣꯏ ꯑꯃꯠꯇꯗꯤ ꯀꯟꯕ ꯉꯝꯍꯧꯗ꯭ꯔꯦ. ꯑꯗꯨꯕꯨ ꯌꯥꯏꯇꯝꯕꯁꯤꯗꯤ ꯑꯩ ꯃꯍꯥꯛꯄꯨꯗꯤ ꯇꯁꯦꯡꯅ ꯌꯥꯝꯅ ꯀꯤꯖꯩ ꯃꯌꯣꯝꯕꯤ. ꯃꯌꯣꯝꯕꯤꯅ ꯅꯪꯅ ꯍꯥꯏꯔꯤꯕꯗꯨ ꯂꯣꯏꯅ ꯍꯦꯛ ꯆꯨꯝꯃꯤ. ꯑꯗꯨꯕꯨ ꯑꯅꯤꯔꯛ ꯁꯨꯕ ꯑꯣꯏꯅ ꯌꯥꯏꯇꯝꯕꯗꯨꯅ ꯁꯥꯐꯣꯡꯈꯤꯕꯗꯨꯗꯤ ꯀꯔꯝꯅ ꯁꯥꯐꯣꯡꯈꯤꯒꯦ ꯍꯥꯏꯕꯗꯤ ꯅꯪꯗꯤ ꯈꯪꯗ꯭ꯔꯕ ꯃꯥꯜꯂꯤ. ꯑꯍꯥꯟꯕꯗꯨꯒ ꯆꯞ ꯃꯥꯟꯅꯔꯝꯒꯅꯤꯗ ꯃꯌꯣꯝꯕꯤ. ꯀꯔꯤꯒꯤ ꯃꯥꯟꯅꯔꯣꯏ? ꯌꯥꯏꯇꯝꯕꯒꯤ ꯌꯥꯏꯇꯝꯕ ꯆꯞ ꯃꯥꯟꯅꯩꯗꯅ. ꯑꯅꯤꯁꯨꯕꯒꯤꯗꯨꯗꯤꯅꯦ ꯇꯝꯌꯥꯊꯦꯜ ꯈꯨꯜ ꯑꯗꯨꯗ ꯌꯥꯏꯇꯝꯕꯒꯤ ꯐꯤꯖꯣꯜ ꯁꯦꯠꯅ ꯑꯃꯥꯏꯕ ꯇꯣꯂꯦꯟ ꯀꯧꯕꯗꯨꯗ ꯂꯛꯅꯔꯨꯕꯗꯒꯤ ꯑꯃꯥꯏꯕ ꯇꯣꯂꯦꯟꯅ ꯇꯥꯊꯤ ꯆꯩꯅ ꯊꯥꯗꯣꯛꯈꯤꯕꯗ ꯃꯌꯨꯝ ꯁꯨꯃꯥꯡꯃꯛꯇꯗ ꯌꯥꯏꯇꯝꯕꯅ ꯃꯉꯛ ꯀꯛꯂꯒ ꯍꯥꯠꯈꯤꯕ ꯃꯤꯑꯣꯏꯅꯤ. ꯃꯀꯣꯛꯁꯨ ꯌꯥꯎꯗ꯭ꯔꯕ ꯍꯛꯆꯥꯡ ꯑꯗꯨ ꯐꯣꯡꯈꯤ. ꯃꯔꯝꯗꯤ ꯈꯨꯟꯖꯥ ꯃꯤꯑꯣꯏꯁꯤꯡ ꯑꯗꯨꯅ ꯌꯥꯏꯇꯝꯕꯒꯤ ꯐꯤꯖꯣꯜ ꯁꯦꯠꯂꯤꯕ ꯅꯤꯄꯥ ꯑꯗꯨꯕꯨ ꯌꯥꯏꯇꯝꯕꯅꯤ ꯁꯤꯔꯒ ꯂꯩꯔꯝꯂꯦ ꯍꯥꯏꯗꯅ ꯃꯈꯣꯏꯅ ꯐꯣꯡꯈꯤꯕꯅꯤ. ꯃꯗꯨꯗꯤ ꯑꯍꯥꯟꯕ ꯌꯥꯏꯇꯝꯕꯗꯣ ꯃꯄꯨꯡ ꯐꯥꯅ ꯑꯃꯥꯏꯕ ꯇꯣꯂꯦꯟ ꯍꯥꯠꯈ꯭ꯔꯕ ꯃꯇꯨꯡꯗ ꯁꯤꯔꯕ ꯍꯛꯆꯥꯡ ꯐꯣꯡꯈꯤꯕ ꯃꯐꯝ ꯑꯗꯨꯗꯒꯤ ꯑꯅꯤꯔꯛ ꯁꯨꯕ ꯌꯥꯏꯇꯝꯕ ꯑꯣꯏꯅ ꯁꯥꯐꯣꯡꯂꯛꯈꯤꯕꯅꯤ. ꯅꯪꯗꯤ ꯃꯗꯨꯒꯤ ꯃꯔꯝꯗ ꯀꯔꯝꯅ ꯈꯪꯂꯤꯕꯅꯣ? ꯑꯩꯒꯤ ꯏꯃꯥ ꯕꯥꯕꯥ ꯑꯍꯜ ꯂꯃꯟꯁꯤꯡ ꯑꯩꯅ ꯄꯤꯛꯂꯤꯉꯩꯗ ꯋꯥꯔꯤ ꯂꯤꯕꯤꯔꯛꯄꯗꯨꯗꯒꯤ ꯅꯪꯅ ꯍꯦꯟꯅ ꯈꯪꯉꯤꯅ. ꯑꯅꯤꯔꯛ ꯁꯨꯕ ꯌꯥꯏꯇꯝꯕꯗꯨꯗꯤ ꯁꯥꯐꯣꯡꯈꯤꯕ ꯇꯨꯝꯈꯤꯕꯁꯨ ꯀꯨꯏꯗ꯭ꯔꯤꯅ. ꯑꯗꯨꯒ ꯑꯩꯁꯦ ꯇꯝꯌꯥꯊꯦꯜ ꯈꯨꯜꯒꯤ ꯈꯨꯟꯖꯥ ꯑꯃꯅꯤ. ꯃꯗꯨ ꯍꯥꯏꯕꯗ ꯐꯨꯛ ꯂꯥꯎꯅ ꯍꯧꯒꯠꯂꯒ ꯃꯅꯤꯡ ꯍꯟꯗꯣꯛꯏ ꯁꯥꯐꯕꯗꯣ. ꯃꯁꯥꯗꯣ ꯑꯀꯤꯕ ꯑꯃꯒ ꯂꯣꯏꯅꯅ ꯃꯌꯣꯝꯕꯤꯗꯨꯗ ꯄꯥꯈꯠꯅ ꯌꯦꯡꯂꯤ. ꯀꯔꯤ? ꯅꯪꯕꯨ ꯇꯝꯌꯥꯊꯦꯜ ꯈꯨꯜꯒꯤ ꯈꯨꯟꯖꯥ ꯑꯃꯅꯤ ꯍꯥꯏꯕ? ꯃꯇꯧ ꯀꯔꯝꯅ? ꯃꯇꯥꯡ ꯆꯥꯗꯅ ꯃꯌꯣꯝꯕꯤ ꯑꯩꯉꯣꯟꯗ ꯂꯛꯅꯔꯛꯀꯅꯨ. ꯑꯁꯦꯡꯕꯅꯤ, ꯑꯩ ꯇꯝꯌꯥꯊꯦꯜ ꯈꯨꯜꯒꯤ ꯈꯨꯟꯖꯥ ꯑꯃꯅꯤ. ꯑꯗꯨꯒ ꯑꯃꯥꯏꯕ ꯇꯣꯂꯦꯟ ꯍꯥꯏꯔꯤꯕꯗꯨꯅ ꯑꯩꯒꯤ ꯑꯌꯣꯛꯄ ꯏꯄꯥꯅꯤ. ꯑꯩꯒꯤ ꯑꯄꯣꯛꯄ ꯏꯄꯥꯃꯛꯇꯤ ꯅꯠꯇꯦ. ꯑꯩꯒꯤ ꯌꯨꯝ ꯇꯝꯌꯥꯊꯦꯜ ꯈꯨꯜꯗ ꯈꯨꯜꯂꯥꯛꯄ ꯑꯣꯏꯔꯝꯕ ꯊꯥꯡꯄꯤ ꯍꯥꯏꯕꯗꯨꯒꯤ ꯃꯆꯥꯅꯨꯄꯤ ꯂꯨꯁꯤ ꯑꯃꯥꯏꯕ ꯇꯣꯂꯦꯟꯒꯤ ꯇꯥꯂꯣꯏꯁꯤꯡꯗ ꯆꯟꯕꯤꯗꯣ ꯃꯈꯣꯏꯒꯤ ꯍꯦꯛ ꯌꯨꯝꯊꯪꯅꯕꯗꯒꯤꯅꯤ ꯑꯩꯒꯤ ꯌꯨꯝꯗꯤ. ꯀꯔꯤ ꯍꯥꯏꯕ? ꯅꯪꯅ ꯃꯇꯧ ꯀꯔꯝꯅ ꯇꯝꯌꯥꯊꯦꯜ ꯈꯨꯜꯗꯒꯤ ꯍꯤꯡꯅ ꯑꯩꯒ ꯉꯁꯤ ꯊꯦꯡꯅꯔꯤꯕ? ꯈꯨꯜ ꯑꯗꯨꯒꯤ ꯃꯤꯑꯣꯏ ꯄꯨꯝꯅꯃꯛ ꯌꯥꯏꯇꯝꯕꯅ ꯇꯨꯝꯅ ꯍꯥꯠꯈꯤꯗꯕꯔꯅꯤ? ꯁꯥꯐꯕ, ꯅꯪꯒꯤ ꯋꯥꯗꯨꯗꯤ ꯑꯩ ꯁꯨꯝ ꯅꯣꯛꯅꯤꯡꯂꯛꯀꯗꯧꯔꯦꯗ. ꯑꯩꯅ ꯍꯥꯏꯔꯤꯕꯁꯤꯇꯪ ꯃꯨꯟꯅ ꯇꯥꯕꯤꯌꯣ. ꯅꯪꯅ ꯑꯗꯨ ꯌꯧꯅ ꯀꯤꯅ ꯈꯟꯖꯤꯜꯂꯨꯔꯤꯕ ꯌꯥꯏꯇꯝꯕꯗꯨꯒ ꯑꯩꯅ ꯈꯨꯜ ꯑꯗꯨꯗ ꯂꯩꯔꯛꯅ ꯑꯁꯨꯛ ꯀꯨꯏꯅ ꯑꯉꯥꯡ ꯑꯣꯏꯔꯤꯉꯩꯗꯒꯤ ꯂꯩꯔꯛꯄꯗ ꯏꯁꯥꯗ ꯑꯀꯤꯕ ꯄꯣꯛꯂꯤꯕ ꯃꯁꯤꯒ ꯌꯥꯝꯅ ꯃꯥꯟꯅꯗ꯭ꯔꯦ. ꯅꯪꯅ ꯁꯔꯨꯛ ꯀꯌꯥ ꯊꯣꯛꯅ ꯍꯦꯟꯅ ꯌꯥꯏꯇꯝꯕꯕꯨ ꯀꯤꯈ꯭ꯔꯦ. ꯍꯥ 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 ꯍꯥꯏꯗꯨꯅ ꯅꯣꯛꯂꯤ. ꯁꯥꯐꯕꯗꯨꯁꯨ ꯑꯉꯛꯄ ꯑꯃꯒ ꯂꯣꯏꯅꯅ ꯃꯌꯣꯝꯕꯤꯁꯤꯗ ꯑꯗꯨꯃꯛ ꯌꯦꯡꯗꯨꯅ ꯂꯩ. ꯃꯌꯣꯝꯕꯤ ꯑꯁꯤꯅꯁꯨ ꯑꯃꯥꯏꯕ ꯇꯣꯂꯦꯟꯒꯤ ꯃꯔꯝ, ꯃꯍꯥꯛꯅ ꯀꯔꯝꯅ ꯂꯩꯔꯛꯈꯤꯕ, ꯌꯥꯏꯇꯝꯕ ꯀꯔꯝꯅ ꯁꯥꯐꯣꯡꯂꯛꯈꯤꯕ, ꯑꯃꯥꯏꯕ ꯇꯣꯂꯦꯟꯅ ꯀꯔꯝꯅ ꯍꯥꯠꯈꯤꯕ ꯍꯥꯏꯕꯗꯨꯒꯤ ꯋꯥꯔꯤ ꯃꯌꯦꯛ ꯁꯦꯡꯅ ꯁꯥꯐꯕꯗ ꯂꯤꯔꯝꯃꯤ. ꯃꯗꯨꯗꯒꯤ ꯁꯥꯐꯕꯗꯨ ꯋꯥꯈꯜ ꯄꯣꯞ ꯂꯥꯎꯅ ꯇꯥꯏ. ꯃꯍꯥꯛꯅ ꯌꯥꯏꯇꯝꯕꯕꯨ ꯀꯤꯔꯝꯂꯤꯕ ꯆꯥꯡꯗꯨꯗꯒꯤ ꯈꯔꯗꯤ ꯍꯟꯊꯔꯛꯂꯕꯣꯏ ꯈꯜꯂꯤ ꯃꯁꯥꯅ. ꯑꯣ, ꯑꯗꯨꯒꯨꯝꯕ ꯑꯃꯁꯨ ꯂꯩꯕ ꯑꯣꯏꯔꯦ. ꯌꯥꯏꯇꯝꯕꯁꯤꯕꯨ ꯁꯤꯡꯅꯈ꯭ꯔꯤꯕꯗꯨꯃꯛ ꯑꯩ ꯂꯦꯞꯅꯃꯛ ꯄꯥꯡꯊꯣꯛꯄ ꯉꯝꯕ ꯌꯥꯏꯅ. ꯀꯔꯤꯒꯤꯗꯤ ꯉꯝꯂꯣꯏ? ꯇꯥꯏꯕꯪ ꯃꯤꯑꯣꯏꯕꯅ ꯍꯣꯠꯅꯔꯕꯗꯤ ꯉꯝꯗꯕ ꯀꯔꯤ ꯂꯩꯔꯤ? ꯃꯈꯣꯏ ꯋꯥꯔꯤ ꯁꯥꯟꯅꯅ ꯁꯥꯐꯕꯗꯨꯁꯨ ꯃꯈꯣꯏꯒꯤ ꯈꯨꯟꯖꯥꯁꯤꯡꯒꯤ ꯋꯥꯈꯜꯗꯣ ꯈꯖꯤꯛꯇꯪ ꯉꯥꯏꯍꯥꯛ ꯀꯥꯎꯅ ꯃꯌꯣꯝꯕꯤ ꯑꯁꯤꯅ ꯇꯝꯌꯥꯊꯦꯜ ꯈꯨꯜꯒꯤ ꯋꯥꯔꯤ ꯂꯤꯔꯛꯄꯗ ꯃꯁꯥꯗꯣ ꯋꯥꯈꯜ ꯑꯃꯗ ꯂꯩꯔꯝꯃꯤ. ꯅꯥꯀꯜ ꯑꯃꯔꯣꯝꯗꯅ ꯀꯝꯗꯧꯔꯤ ꯃꯤꯑꯣꯏ ꯈꯨꯜ ꯑꯗꯨ ꯑꯁꯨꯝ ꯍꯦꯛꯇ ꯈꯨꯃꯨꯛ ꯌꯧꯅ ꯆꯣꯟꯊꯔꯕ ꯏꯁꯤꯡ ꯑꯗꯨꯗ ꯂꯥꯛꯄꯅ ꯅꯣꯡꯆꯨꯞ ꯊꯣꯡ ꯇꯝꯅ ꯃꯤꯔꯥꯡ ꯀꯌꯥꯗꯁꯨ ꯍꯥꯏꯗꯣꯛꯅ ꯂꯥꯛꯂꯤꯕꯅꯤ. ꯄꯨꯡ ꯁꯣꯡꯅ ꯂꯩꯕꯥꯛ ꯑꯗꯨꯁꯨ ꯄꯨꯡꯀꯥꯏ ꯏꯁꯪꯅ ꯄꯨꯡꯃꯨꯁꯟꯅ ꯂꯝꯕꯤꯗꯨ ꯈꯨꯃꯨꯛ ꯋꯥꯡꯅ ꯏꯁꯤꯡ ꯂꯩꯔꯝꯃꯤ.
ꯃꯈꯣꯏꯅ ꯁꯒꯣꯜ ꯊꯧꯔꯤꯕꯗꯨꯒꯤ ꯃꯔꯛ ꯑꯁꯤꯗ ꯃꯔꯥꯡ ꯇꯨꯔꯥꯡ ꯂꯥꯡꯕ ꯂꯥꯏꯔꯦꯜ ꯀꯌꯥ ꯑꯃꯁꯨ ꯊꯔꯣ ꯃꯔꯣ ꯑꯣꯟꯗꯨꯅ ꯂꯩꯔꯤꯕꯅꯤ ꯑꯗꯨꯕꯨ ꯈꯖꯤꯛ ꯐꯥꯎꯕ ꯍꯧꯖꯤꯛꯇꯤ ꯇꯧꯔꯗ꯭ꯔꯤ ꯃꯈꯣꯏꯗ ꯁꯣꯛꯂꯛꯇ꯭ꯔꯤ ꯃꯈꯣꯏꯅꯁꯨ ꯁꯒꯣꯜ ꯊꯛꯇ ꯇꯣꯡꯕꯅꯤꯅ ꯂꯩꯔꯤ ꯍꯥꯏꯕꯗꯤ ꯈꯪꯗꯦ ꯁꯒꯣꯜꯁꯤꯡ ꯑꯗꯨꯗꯤ ꯃꯁꯥꯗꯨ ꯀꯤꯔꯣꯝ ꯏꯁꯤꯡ ꯃꯅꯨꯡ ꯑꯗꯨꯗ ꯂꯩꯔꯤꯕꯗꯨ ꯃꯈꯣꯏ ꯏꯁꯤꯡꯒ ꯅꯩꯕꯗꯨꯗ ꯈꯪꯗ꯭ꯔꯕꯁꯨ ꯃꯌꯦꯛ ꯁꯦꯡꯅ ꯁꯒꯣꯜꯁꯤꯡ ꯑꯁꯤ ꯃꯁꯤ ꯂꯦꯡꯉꯨ ꯍꯥꯏꯕ ꯐꯥꯎ ꯄꯥꯛꯅ ꯌꯥꯔꯛꯇ꯭ꯔꯕꯅꯤ ꯑꯗꯨꯕꯨ ꯄꯣꯞ ꯄꯣꯞ ꯊꯥꯅ ꯅꯣꯡꯆꯨꯞ ꯊꯣꯡ ꯑꯗꯨꯒꯤ ꯃꯅꯥꯛ ꯌꯧꯅꯕ ꯍꯥꯏꯗꯅ ꯃꯈꯣꯏ ꯂꯥꯛꯂꯤ ꯃꯈꯣꯏ ꯃꯌꯥꯝꯒꯤ ꯂꯨꯆꯤꯡ ꯄꯨꯔꯦꯜ ꯑꯣꯏꯔꯤꯕꯗꯨꯅ ꯃꯔꯣꯜ ꯈꯣꯏꯔꯤ ꯅꯈꯣꯏ ꯁꯥ ꯃꯐꯝ ꯑꯁꯤꯒꯤ ꯆꯥꯎꯔꯕ ꯊꯣꯡꯁꯦ ꯑꯩꯈꯣꯏꯅ ꯍꯥꯡꯒꯗꯕꯅꯤ ꯀꯤꯕ ꯌꯥꯗꯦ ꯑꯩꯈꯣꯏ ꯄꯨꯟꯅ ꯂꯤꯡꯖꯦꯜ ꯃꯥꯟꯅꯅ ꯂꯩꯒꯗꯕꯅꯤ ꯑꯗꯨꯒ ꯑꯃꯅ ꯃꯁꯤꯗꯒꯤ ꯑꯩꯈꯣꯏ ꯊꯣꯛꯈ꯭ꯔꯕꯁꯨ ꯃꯐꯝ ꯑꯃꯗ ꯑꯩꯈꯣꯏ ꯆꯥꯏꯊꯣꯛꯇꯕꯤꯗ ꯄꯨꯂꯞꯅ ꯌꯥꯔꯤꯕ ꯃꯈꯩ ꯃꯐꯝꯁꯤꯗꯒꯤ ꯊꯥꯞꯇꯣꯔꯛꯂꯦ ꯍꯥꯏꯔꯒ ꯂꯩꯒꯗꯕꯅꯤꯀꯣ ꯑꯇꯩꯁꯤꯡ ꯑꯗꯨꯁꯨ ꯃꯈꯣꯏ ꯂꯨꯆꯤꯡ ꯑꯇꯩꯁꯤꯡ ꯑꯗꯨꯁꯨ ꯅꯤꯡꯊꯧ ꯑꯁꯤꯅ ꯍꯥꯏꯕꯗꯨ ꯌꯥꯔꯝꯃꯤ ꯃꯃꯥꯡꯒꯤ ꯃꯇꯝꯗ ꯃꯈꯣꯏꯕꯨ ꯐꯥ ꯄꯨꯟꯗꯨꯅ ꯇꯝꯊꯤꯔꯕ ꯁꯦꯔꯥꯛ ꯄꯤꯅ ꯑꯍꯤꯡ ꯅꯨꯡꯊꯤꯜ ꯅꯨꯃꯤꯗꯥꯡ ꯈꯥꯏꯗꯨꯅ ꯊꯕꯛ ꯁꯨꯍꯜꯂꯒ ꯆꯤꯟꯖꯥꯛ ꯐꯥꯎ ꯃꯄꯨꯡ ꯐꯥꯅ ꯄꯤꯍꯟꯗꯕꯁꯤꯡ ꯑꯗꯨꯒꯤ ꯃꯗꯨꯅ ꯇꯣꯈꯥꯏꯅ ꯊꯝꯈ꯭ꯔꯦ ꯃꯗꯨꯒꯤ ꯊꯣꯏꯅ ꯑꯁꯥꯎꯕ ꯂꯩꯔꯨꯗ꯭ꯔꯤ ꯃꯊ꯭ꯋꯥꯏꯗꯕꯨ ꯍꯤꯡꯂꯤꯕꯗꯤ ꯍꯥꯏꯗꯨꯅ ꯂꯣꯏꯅꯃꯛ ꯈꯟꯅꯔꯝꯃꯤ ꯁꯨꯝ ꯇꯧꯅ ꯂꯥꯛꯄꯅ ꯎꯁꯤꯜ ꯅꯥꯆꯤꯟꯅ ꯅꯣꯡꯆꯨꯞ ꯊꯣꯡ ꯑꯗꯨ ꯌꯧꯔꯔꯤ ꯍꯧꯖꯤꯛ ꯐꯥꯎꯕ ꯏꯁꯤꯡ ꯃꯈꯥ ꯑꯗꯨꯗ ꯂꯩꯔꯒ ꯀꯌꯥ ꯂꯩꯌꯣꯜꯂꯤꯕꯗꯨ ꯃꯈꯣꯏꯗ ꯀꯔꯤꯁꯨ ꯇꯧꯔꯛꯇꯦ ꯅꯣꯡꯆꯨꯞ ꯊꯣꯡ ꯑꯗꯨꯒꯤ ꯃꯅꯥꯛ ꯌꯧꯕ ꯃꯇꯝꯗ ꯊꯣꯡ ꯑꯗꯨꯗꯤ ꯍꯦꯛꯇ isang ika-akan kung adu koling thang na layram yot ki thong fumasidigi makoy nga na layon gumna surok sra hay na taon layo la ko da mahay sagol tak yin tuk matam da uri layrel kaya marang lang pumtaw ising matak adu taw khalag libat sagol singa du ek tamat kong ning khomanga thangkatan khong ma da yad madudigi makoy gining taw oiri batun masi thuna hang tong na bataw si layrel ni layren ay koy masiga mayok na bangam lori thuna chalong na bataw si Manay ba sing adu sagol thakti pan chung thakri makhoi ki da basuki na taw da ya da bani adu saura banung su chana thong asigi loli ba porola du hang tok na ba khai da kan no ngaram adu matam kuina sang na lon ki ba na maram oira ka hang tok da pa ngam di yo adu su saujin na ki ba gum tawram maram di kuina isanga ka da na kolinga haiga tan taw du da yo amaga lawsin na ki ba gi mongi tawrak li ba matam masida kanaudan yot ki sana thong ado khajik masi leng badagi hang tok pa yak makoi gi mai gai tamna lairel mayam su het oro haidna tharo maro un jara haidna changsil iba sana thong ado ke launa makoi mari ado khakta natna ni pa ta yi sangna taw badagi hang torak ipu wang ka madagi sago sang de tong makoi kullado mari thorak la makoy nek thodak pag lairel sing adu ha ka law na mafum adu de lehori sawi sangi lairel adu khajik ta ngai bi makoy gi marai ba fabana marak adu thalalaga lak la fawba kari shu tawr khidaban usil na sin shawr ba sana ko nunga signok sup thonga somdagi hingori ba makoy tara manga adu ningthau gi manai roi makoy manga adu ga ningthau ga kun adu sagol sing adu ga tongna lan thorak sagol sang ti ga tongna sagol adu khuruk thana hau thadna ningthau duna lusing purel oiraga mafam asi thuna yang yaringi lapthuk hongna ba haira thawr ka satkri nongsup thonga do amuk hananga silamba lon selamba hayo madi makoi kawr ka lehori makoi ne khangji badi sana ko nunga si asamba sana ko nung nakti mikok mirial pumayo sidaba maki pukna famdam dam maki ningthau ko sana ko nunga mo oina mamang sei sa kaya gi mamang da legam liban khangja da banina maning thong mamang thong mapa si sap san hang thuk lam sana thong asi sana ko nung asi manana asi ba haksang kaya tari baduda kwak langja kaya pai tharak lagam macet chetna haksang singa do han na use kharan makok sielaga pu ki biyawi mokhu thada laga pu ki biyawi tawdan haraun ya kong ahing ba mate lai trabada maning tamna saram mi saing sab usek singa do nung thil gi matam yok silak lawa sairak asida nakala marom na amukam dawai singsang lan ngambidu di mapuroi ba sida ma amin akhaba ma yeng lai mapuroi ba mani alusu mahaki nupi nga saidi gi yeng libudo hauji khakda yeng selubudo ura boy nipi se sawra mali ai dinga sai makai uru dayana mana ta setlaga amukta thiam lu da badi ya phuk hawalaga maki loi ni bi gi manak tamna lai nga saidi gi magi nupi asiri matom na ta
ꯃꯄꯨꯔꯣꯏꯕꯁꯤꯗꯁꯨ ꯍꯥꯏꯕ ꯉꯥꯡꯕꯁꯨ ꯉꯝꯗ ꯂꯩꯔꯝꯃꯤ ꯕꯣꯏ ꯅꯤꯄꯤ ꯀꯩꯗꯧꯔꯦ ꯑꯗꯨꯛ ꯁꯨꯛꯇꯣꯛꯅ ꯁꯥꯎꯅ ꯌꯦꯡꯂꯤꯕꯗꯤ ꯌꯨꯝꯗ ꯍꯟꯅꯤꯡꯂꯕ꯭ꯔꯣ ꯍꯣꯏ ꯍꯌꯦꯡ ꯁꯤꯃꯒ ꯂꯩꯔꯒꯅꯦ ꯍꯪꯆꯤꯠ ꯑꯁꯤꯃ ꯍꯜꯂꯁꯤ ꯑꯩꯈꯣꯏꯒꯤ ꯈꯨꯜꯗꯨꯗ ꯑꯗꯨꯃꯛ ꯁꯨꯔꯨ ꯅꯩꯔꯒ ꯂꯩꯕꯗ ꯋꯥꯈꯜ ꯊꯣꯛꯂꯣꯏꯗꯕꯒꯤ ꯁꯔꯨꯛꯄꯨꯗꯤ ꯅꯣꯡ ꯐꯥꯗꯣꯛ ꯃꯐꯝ ꯑꯁꯤꯗꯁꯨ ꯂꯥꯛꯅ ꯌꯥꯔꯦꯛꯄ ꯌꯥꯏ ꯀꯩꯅꯣ ꯀꯅꯥꯕꯨ ꯀꯤꯔꯨꯅꯤꯒꯦ ꯁꯥꯝꯕ ꯄꯥꯡꯒꯜ ꯆꯥꯡꯌꯦꯡꯅꯔꯒ ꯑꯩꯈꯣꯏ ꯏꯇꯥꯎ ꯁꯥꯟꯅꯈꯤꯕꯅꯤꯗꯅ ꯑꯁꯥꯎ ꯄꯨꯝꯅꯃꯛꯇꯣ ꯐꯥꯖꯤꯜꯂꯒ ꯆꯤꯡꯁꯥꯡ ꯂꯥꯟꯉꯝꯕꯤꯗꯣ ꯃꯄꯨꯔꯣꯏꯕꯗ ꯋꯥꯍꯩ ꯀꯌꯥ ꯍꯥꯏꯔꯛꯂꯝꯃꯤ ꯅꯤꯄꯥ ꯅꯪ ꯑꯁꯨꯛ ꯄꯪꯂꯤꯕꯁꯤꯕꯨ ꯀꯔꯤꯒꯤꯅꯣ ꯅꯪꯁꯤ ꯈꯨꯜ ꯑꯃꯒꯤ ꯈꯨꯂꯥꯛꯄꯅꯤ ꯍꯥꯏꯕꯁꯤ ꯅꯁꯥꯅ ꯋꯥꯈꯜ ꯑꯣꯏꯔꯨꯗ꯭ꯔꯕꯔꯥ ꯅꯪꯒꯤ ꯑꯁꯤꯒꯨꯝꯕ ꯂꯝꯆꯠ ꯑꯁꯤꯅ ꯀꯌꯥꯒꯤ ꯃꯇꯤꯛ ꯑꯁꯣꯏꯕ ꯂꯥꯛꯀꯅꯤ ꯍꯥꯏꯕꯁꯤ ꯅꯪꯅ ꯈꯪꯖꯗ꯭ꯔꯤꯕ ꯀꯔꯤꯒꯤꯅꯣ ꯅꯤꯄꯥ ꯅꯪꯅ ꯅꯇꯥꯎꯅꯤ ꯍꯥꯏꯗꯨꯅ ꯈꯜꯂꯤꯕꯁꯤꯅ ꯅꯪꯉꯣꯟꯗ ꯌꯦꯡꯂꯤꯕ ꯃꯤꯠꯌꯦꯡ ꯅꯪꯕꯨ ꯌꯦꯛꯅꯕ ꯑꯃꯒꯨꯝꯅ ꯃꯍꯥꯛꯅ ꯃꯤꯠꯌꯦꯡ ꯊꯝꯂꯤ ꯑꯗꯨꯒ ꯑꯩ ꯃꯐꯝ ꯑꯁꯤꯗ ꯍꯥꯏꯅꯤꯡꯗ꯭ꯔꯤ ꯌꯨꯝ ꯌꯧꯕꯒ ꯍꯥꯏꯒꯗꯕ ꯋꯥꯁꯨ ꯌꯥꯝꯅ ꯂꯩꯔꯤ ꯌꯥꯔꯕꯗꯤ ꯉꯁꯤꯃꯛ ꯈꯨꯜ ꯑꯁꯤ ꯊꯥꯗꯣꯛꯂꯒ ꯆꯠꯈ꯭ꯔꯒꯁꯤꯕ ꯅꯤꯄꯥ ꯏꯁꯥꯁꯤꯁꯨ ꯌꯨꯝꯗ ꯂꯩꯇꯕꯗꯒꯤ ꯀꯞꯄꯅ ꯂꯣꯏꯔꯦ ꯑꯩꯅ ꯍꯥꯏꯕꯁꯤ ꯌꯥꯗ꯭ꯔꯕꯁꯨ ꯅꯪ ꯏꯁꯥꯁꯤꯒꯤꯗꯃꯛꯇꯗꯤ ꯈꯟꯕꯤꯌꯨ ꯀꯩꯗꯧꯔꯕꯒꯦ ꯅꯤꯄꯥ ꯃꯅꯤ ꯑꯍꯥꯟꯕꯗꯗꯤ ꯃꯍꯥꯛꯀꯤ ꯅꯨꯄꯤꯅ ꯍꯥꯏꯔꯤꯕꯁꯤ ꯁꯨꯡꯌꯥ ꯌꯥꯅꯤꯡꯂꯝꯗꯦ ꯑꯗꯨ ꯃꯆꯥꯒ ꯄꯜꯂꯒ ꯉꯥꯡꯂꯛꯄꯗꯨꯗ ꯃꯍꯥꯛꯁꯨ ꯐꯔꯦ ꯑꯉꯥꯡ ꯑꯁꯤꯅ ꯀꯞꯅꯅꯤꯡꯉꯥꯏ ꯇꯧꯔꯕꯅꯤꯅ ꯏꯁꯥꯅ ꯂꯩꯅꯤꯡꯗ꯭ꯔꯕ ꯃꯐꯝ ꯑꯁꯤꯗꯗꯤ ꯀꯨꯏꯊꯅ ꯂꯩꯔꯣꯏꯁꯤ ꯑꯗꯨꯕꯨ ꯅꯨꯄꯤ ꯉꯁꯤ ꯆꯠꯄ ꯍꯥꯏꯕꯁꯤꯃꯗꯤ ꯍꯥꯊꯨ ꯃꯥꯜꯂꯤ ꯍꯌꯦꯡ ꯏꯅꯨꯡ ꯇꯩꯅ ꯉꯥꯜꯂꯕ ꯀꯥꯟꯗ ꯑꯩꯈꯣꯏ ꯈꯣꯡꯁꯥꯟꯈ꯭ꯔꯁꯤ ꯄꯨꯔꯦꯟ ꯈꯣꯜ ꯃꯥꯏꯀꯩ ꯇꯝꯅ ꯃꯗꯨꯗꯤ ꯌꯥꯏꯗꯅꯀꯣ ꯅꯤꯄꯥ ꯑꯁ ꯍꯣꯏ ꯐꯔꯦ ꯑꯗꯣ ꯅꯪ ꯆꯦꯛꯁꯤꯟꯅ ꯂꯩꯌꯨꯀꯣ ꯅꯨꯃꯤꯗꯥꯡ ꯅꯪꯗꯤ ꯇꯨꯝꯈ꯭ꯔꯤ ꯑꯩꯅ ꯀꯤꯗꯅ ꯇꯨꯝꯕ ꯌꯥꯗ꯭ꯔꯤ ꯑꯦꯔꯥ ꯀꯔꯤꯒꯤ ꯀꯤꯔꯤꯕꯅꯣꯅꯦ ꯂꯝꯍꯥꯡꯗ ꯅꯥꯏꯇꯣꯝ ꯂꯪꯊꯣꯛꯄꯁꯨ ꯅꯠꯇꯅ ꯑꯩꯈꯣꯏ ꯃꯌꯥꯝ ꯃꯐꯝ ꯑꯁꯤꯗ ꯂꯩꯔꯤꯕꯁꯤꯗꯤ ꯑꯣ ꯐꯔꯦꯁꯦ ꯍꯣꯔꯦꯟ ꯅꯪꯅ ꯀꯤꯔꯒꯅꯦ ꯑꯩ ꯍꯦꯛ ꯍꯧꯗꯣꯔꯛꯎ ꯍꯥꯏꯔꯒ ꯃꯅꯤ ꯍꯨꯠ ꯂꯩꯊꯣꯛꯂꯒ ꯍꯥꯏꯅ ꯅꯣꯛꯅ ꯃꯇꯥꯎ ꯑꯗꯨꯒꯤ ꯃꯅꯥꯛꯇ ꯆꯪꯁꯤꯟꯈꯤꯔ ꯅꯤꯄꯤꯒꯤ ꯑꯋꯥꯕꯁꯤ ꯀꯔꯤꯃꯠꯇ ꯈꯪꯗꯦ ꯍꯥꯏꯕꯗꯨꯅ ꯅꯤꯄꯥꯅ ꯃꯅꯤꯅ ꯇꯧꯔꯤꯕꯁꯤ ꯅꯥꯀꯜ ꯑꯃꯔꯣꯝꯗꯅ ꯀꯝꯗꯧꯔꯤ ꯃꯌꯣꯝꯕꯤ ꯃꯍꯥꯛꯅ ꯋꯥꯔꯤ ꯄꯨꯝꯅꯃꯛ ꯂꯤꯕ ꯇꯝꯊꯣꯛꯄ ꯂꯣꯏꯔꯤ ꯁꯥꯐꯕꯒꯤ ꯃꯔꯝꯗ ꯃꯈꯣꯏ ꯑꯅꯤ ꯏꯁꯥꯒꯣꯜꯒꯤ ꯃꯅꯝꯗ ꯑꯃꯃꯝ ꯇꯣꯡꯅ ꯅꯣꯡꯆꯨꯞ ꯃꯥꯏꯀꯩ ꯑꯁꯣꯝꯗꯗꯤ ꯄꯥꯏꯔꯨꯗ꯭ꯔꯦ ꯅꯥꯀꯜ ꯈꯥꯔꯣꯝꯗ ꯄꯥꯏꯔꯒ ꯂꯥꯛꯑꯃꯤ ꯃꯌꯣꯝꯕꯤꯗꯨꯅ ꯇꯝꯌꯥꯊꯦꯜ ꯈꯨꯜ ꯃꯄꯨꯡ ꯐꯥꯅ ꯃꯥꯡꯈ꯭ꯔꯦ ꯍꯥꯏꯗꯅ ꯃꯄꯨꯡ ꯐꯥꯅ ꯇꯨꯝꯈ꯭ꯔꯦ ꯍꯥꯏꯗꯨꯅ ꯇꯥꯕꯗ ꯁꯥꯐꯕꯗꯣ ꯑꯃꯨꯛꯀ ꯍꯦꯟꯅ ꯀꯤꯕ ꯈꯔ ꯐꯔꯨꯔꯕꯗꯣ ꯍꯦꯟꯖꯟꯅ ꯀꯤꯕ ꯑꯃ ꯌꯥꯎꯔꯛꯂꯤ ꯈꯨꯜ ꯄꯨꯝꯅꯃꯛꯄꯨ ꯇꯨꯝꯍꯟꯕ ꯉꯝꯕ ꯌꯥꯏ ꯇꯝꯕꯅꯤ ꯍꯥꯏꯗꯨꯅ ꯃꯌꯣꯝꯕꯤ ꯉꯁꯤꯗꯤ ꯃꯍꯥꯛꯀꯤ ꯅꯨꯡꯁꯤꯔꯕ ꯇꯝꯌꯥꯊꯦꯜ ꯈꯨꯜꯒꯤ ꯈꯨꯟꯖꯥꯁꯤꯡ ꯅꯍꯧꯅꯅ ꯇꯝꯌꯥꯊꯦꯜ ꯈꯨꯜ ꯊꯣꯟꯅ ꯂꯩꯍꯧꯔꯤꯕꯁꯤꯡ ꯑꯗꯨꯕꯨꯁꯨ ꯅꯤꯡꯁꯤꯡꯉꯤ ꯃꯃꯥ ꯃꯄꯥ ꯑꯃꯥꯏꯕ ꯇꯣꯂꯦ ꯂꯨꯁꯤꯕꯨꯁꯨ ꯅꯤꯡꯁꯤꯡꯖꯩ ꯃꯍꯥꯛꯀꯤ ꯃꯕꯨꯡ ꯃꯅꯤ ꯑꯃꯗꯤ ꯃꯕꯨꯡ ꯂꯥꯏꯉꯝ ꯃꯍꯥꯛꯅ ꯈ꯭ꯋꯥꯏꯗꯒꯤ ꯅꯤꯡꯖꯕ ꯃꯈꯣꯏꯕꯨꯁꯨ ꯇꯠꯇꯅ ꯅꯤꯡꯁꯤꯡꯉꯝꯃꯤ ꯃꯃꯤꯠꯇꯒꯤ ꯃꯄꯤꯁꯨ ꯏꯁꯥꯒꯣꯜ ꯊꯛ ꯑꯗꯨꯗ ꯇꯣꯡꯅ ꯇꯥꯔꯤ ꯑꯗꯨꯕꯨ ꯃꯍꯥꯛꯀꯤ ꯋꯥꯈꯜꯗ ꯃꯈꯣꯏꯁꯤꯡ ꯑꯁꯤꯒꯤ ꯃꯅꯥꯛꯇ ꯑꯃꯨꯛ ꯍꯟꯅ ꯆꯠꯂꯔꯣꯏꯒꯦ ꯍꯥꯏꯗꯨꯅ ꯈꯟꯈ꯭ꯔꯕꯅꯤ ꯏꯁꯥꯒꯣꯜꯁꯤꯡ ꯑꯁꯤꯒ ꯃꯍꯥꯛꯀꯤ ꯂꯦꯝꯍꯧꯔꯤꯕ ꯄꯨꯟꯁꯤ ꯑꯁꯤ ꯂꯦꯜꯂꯒꯦ ꯍꯥꯏꯗꯨꯅ ꯑꯗꯨꯕꯨ ꯁꯥꯐꯕꯁꯤ ꯊꯦꯡꯅꯔꯨꯕꯗꯒꯤ ꯃꯍꯥꯛꯀꯤ ꯄꯨꯟꯁꯤꯒꯤ ꯃꯍꯥꯎ ꯑꯃ ꯇꯣꯉꯥꯟꯅ ꯊꯣꯛꯂꯛꯈꯤꯕꯅꯤ ꯐꯠꯈꯤꯗ꯭ꯔꯕ ꯅꯨꯖꯥ ꯄꯨꯈ꯭ꯔꯤꯒꯤ ꯂꯥꯏꯔꯦꯝꯕ ꯑꯗꯨꯒꯤ ꯃꯇꯤꯛ ꯃꯌꯥꯏ ꯄꯨꯝꯅꯃꯛꯁꯨ ꯁꯥꯐꯕꯒꯤ ꯑꯁꯦꯡꯕ ꯅꯨꯡꯁꯤ ꯏꯔꯤꯛ ꯈꯤꯛꯇꯨꯅ ꯀꯣꯛꯍꯟꯈ꯭ꯔꯕꯅꯤ ꯍꯧꯖꯤꯛꯇꯤ ꯃꯌꯣꯝꯕꯤ ꯅꯤꯡꯁꯤꯡꯂꯨꯕꯁꯤꯡ ꯑꯗꯨꯅ ꯍꯧꯈ꯭ꯔꯕꯅꯤ ꯑꯃꯨꯛ ꯍꯟꯅ ꯍꯜꯂꯛꯄ ꯌꯥꯔꯣꯏꯗꯕꯅꯤ ꯈꯟꯅ ꯁꯥꯐꯕꯒ ꯃꯍꯥꯛꯀꯤ ꯑꯅꯧꯕ ꯄꯨꯟꯁꯤ ꯈꯣꯡꯆꯠ ꯑꯃꯗ ꯈꯣꯡꯗꯥꯕ ꯍꯧꯔꯔꯒꯦ ꯍꯥꯏꯗꯨꯅ ꯅꯤꯡꯅ ꯈꯥ ꯃꯥꯏꯀꯩ ꯑꯁꯣꯝꯗ ꯑꯗꯨꯃꯛ ꯏꯁꯥꯒꯣꯜꯁꯤꯡ ꯑꯗꯨꯒ ꯂꯣꯏꯅꯅ ꯄꯥꯏꯔꯒ ꯂꯥꯛꯂꯤ ꯑꯀꯣꯏꯕꯁꯤꯗ ꯁꯥꯐꯕꯁꯤꯕꯨ ꯂꯝ ꯌꯦꯡꯍꯜꯂꯤꯕꯅꯤ ꯑꯇꯣꯞꯄ ꯃꯐꯝ ꯑꯃꯗ ꯑꯀꯛꯅꯅꯒ ꯂꯥꯛꯄ ꯅꯠꯇꯦ ꯅꯨꯡꯊꯤꯜꯒꯤ ꯃꯇꯝ ꯑꯁꯤꯃꯛꯇꯗ ꯃꯥꯏꯀꯩ ꯑꯃꯔꯣꯝꯗꯅ ꯑꯃꯨꯛ ꯀꯝꯗꯧꯔꯤꯕ ꯄꯨꯔꯦꯟ ꯈꯣꯜꯒꯤ ꯂꯩꯍꯧꯔꯤꯕ ꯈꯨꯟꯖꯥ ꯑꯍꯜꯁꯤꯡ ꯅꯤꯄꯥꯁꯤꯡ ꯅꯤꯄꯤꯁꯤꯡ ꯑꯗꯨꯁꯨ ꯃꯉꯥꯏꯔꯦ ꯍꯧꯖꯤꯛ ꯐꯥꯎꯕ ꯈꯨꯂꯥꯛꯄ ꯅꯣꯡꯃꯒꯤ ꯈꯣꯡꯆꯠꯅꯤ ꯍꯥꯏꯅ ꯆꯠꯈꯤꯕꯗꯣ ꯑꯍꯤꯡ ꯑꯃ ꯂꯦꯛꯑꯒ ꯂꯥꯛꯐꯥꯎꯕ ꯂꯥꯛꯇꯕꯁꯤꯗ ꯃꯈꯣꯏꯗꯤ ꯃꯤꯄꯥꯏ ꯊꯄꯥꯏꯔꯝꯃꯤ ꯂꯩꯍꯧꯔꯤꯕ ꯃꯈꯣꯏꯁꯤꯡ ꯑꯁꯤ ꯌꯥꯝꯕꯗꯤ ꯅꯠꯇꯦ ꯈꯨꯂꯥꯛꯄꯒꯤ ꯃꯅꯥꯏꯔꯣꯏꯁꯤꯡꯅ ꯑꯍꯜ ꯂꯃꯟꯁꯤꯡ ꯑꯁꯣꯟ ꯑꯅꯥꯕꯁꯤꯡ ꯑꯁꯤꯕꯨ ꯉꯥꯛ ꯁꯦꯟꯅ ꯂꯩꯍꯧꯔꯤꯕꯅꯤ ꯅꯍꯥ ꯈꯔꯁꯨ ꯑꯗꯨꯃꯛ ꯌꯥꯎꯏ ꯃꯁꯥ ꯅꯥꯗꯅ ꯂꯩꯍꯧꯕ ꯆꯥꯅꯤꯡꯗ꯭ꯔꯕꯁꯨ ꯃꯁꯥ ꯅꯥꯁꯟꯅꯔꯒ ꯂꯩꯍꯧꯕꯁꯨ ꯀꯣꯡꯒꯥꯏ ꯀꯔꯤ ꯇꯧꯔꯝꯒꯗꯕ ꯑꯩꯈꯣꯏꯅ ꯑꯃꯨꯛ ꯆꯠꯂꯒ ꯈꯨꯂꯥꯛꯄꯗꯨꯒꯤ ꯈꯣꯡꯒꯨꯜ ꯂꯤꯔꯨꯕꯅ ꯐꯒꯗꯧꯔꯤꯕ ꯖꯥꯠꯂꯥ ꯍꯥꯏꯗꯅ ꯃꯈꯣꯏ ꯌꯥꯝꯅ ꯃꯊꯥ ꯁꯥꯕ ꯍꯥꯏꯕꯗꯨ ꯑꯣꯏꯔꯝꯃꯤ ꯑꯗꯨꯕꯨ ꯉꯁꯤ ꯅꯨꯡꯊꯤꯜꯒꯤ ꯃꯇꯝ ꯅꯨꯡꯁꯥ ꯍꯥꯏꯊꯔꯛꯄ ꯃꯇꯝ ꯌꯧꯔꯛꯂꯕꯗ ꯃꯅꯤꯁꯨ ꯃꯍꯥꯛꯀꯤ ꯂꯣꯏꯅꯕ ꯆꯤꯡꯁꯥꯡ ꯂꯥꯡꯉꯝꯕꯤꯅ ꯍꯥꯏꯈꯤꯕꯒꯤ ꯃꯇꯨꯡ ꯏꯟꯅ ꯃꯍꯥꯛꯅ ꯃꯔꯨꯞꯅꯤ ꯈꯟꯖꯔꯤꯕ ꯅꯤꯄꯥꯁꯤꯒꯤ ꯃꯤꯠꯌꯦꯡꯁꯤ ꯃꯃꯥꯡꯒꯤ ꯃꯇꯝꯗ ꯂꯣꯏꯅꯈꯤꯕꯗꯨꯒ ꯏꯃꯥꯟ ꯃꯥꯟꯅꯗꯕꯒ ꯑꯃꯒꯨꯝ ꯃꯉꯣꯟꯗ ꯌꯦꯡꯂꯤ
ꯑꯁꯦꯡꯕ ꯇꯟꯖꯥ ꯑꯃ ꯉꯥꯏꯗꯨꯅ ꯂꯩꯕꯒꯤ ꯃꯑꯣꯡꯗ ꯃꯅꯤꯁꯨ ꯃꯗꯨ ꯈꯪꯅ ꯆꯠꯂꯤ ꯃꯍꯤꯛ ꯃꯅꯥ ꯁꯤꯡꯗꯕ ꯌꯥꯗꯦ ꯍꯥꯏꯗꯨꯅ ꯈꯜꯂꯤ ꯃꯍꯥꯛꯀ ꯃꯇꯥꯎ ꯁꯥꯟꯅꯔꯤꯕ ꯅꯤꯄꯥ ꯑꯁꯤ ꯁꯕꯨꯛ ꯉꯥꯕꯨꯛꯀꯨꯝꯕꯅꯤ ꯃꯔꯣꯜ ꯃꯔꯤꯁꯨ ꯐꯥꯎꯅꯕ ꯅꯠꯇꯦ ꯏꯪ ꯈꯛꯇꯅ ꯃꯄꯥꯡꯒꯜꯁꯨ ꯂꯝꯕꯥ ꯂꯩꯇꯅ ꯀꯟꯕ ꯃꯤꯑꯣꯏ ꯑꯃꯅꯤ ꯍꯥꯏꯗꯨꯅ ꯃꯍꯥꯛꯅ ꯈꯪꯕꯅꯤ ꯃꯍꯥꯛꯁꯤ ꯃꯃꯤꯠ ꯃꯅꯥ ꯁꯤꯡꯅ ꯂꯩꯔꯤ ꯃꯍꯥꯛꯀꯤ ꯈ꯭ꯋꯥꯏꯗꯒꯤ ꯃꯔꯨ ꯑꯣꯏꯕ ꯃꯊꯧꯗꯤ ꯃꯍꯥꯛꯀꯤ ꯂꯣꯏꯅꯕꯤ ꯑꯃꯗꯤ ꯃꯆꯥ ꯑꯃꯗꯤ ꯈꯨꯟꯒꯤ ꯈꯨꯟꯖꯥ ꯂꯣꯏꯅꯔꯛꯂꯤꯕꯁꯤꯡ ꯑꯁꯤꯕꯨ ꯉꯥꯛ ꯁꯦꯟꯕ ꯈꯨꯗꯣꯡꯊꯤꯕ ꯑꯃꯠꯇ ꯇꯥꯍꯟꯗꯕ ꯍꯥꯏꯕꯁꯤꯅꯤ ꯍꯥꯏꯗꯨꯅ ꯃꯅꯤ ꯋꯥꯈꯜꯗ ꯈꯜꯂꯛꯂꯝꯃꯤ ꯑꯗꯨꯕꯨ ꯃꯍꯥꯛꯅ ꯍꯌꯦꯡ ꯆꯠꯀꯗꯧꯔꯤꯕꯁꯤ ꯀꯔꯤꯕꯨ ꯑꯣꯏꯔꯛꯀꯗꯕ ꯀꯔꯤꯕꯨ ꯇꯧꯔꯛꯀꯗꯕ ꯍꯥꯏꯕꯗꯨꯗꯤ ꯀꯅꯥꯅꯁꯨ ꯈꯪꯕ ꯉꯝꯕ ꯅꯠꯇꯦ